ꯆꯦꯅꯦꯜꯁꯤꯅ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯕꯒ ꯂꯣꯏꯅꯅ ꯉꯁꯤꯁꯨ ꯃꯍꯧꯁꯥꯒꯨꯝ ꯆꯟꯗ꯭ꯔꯀꯥꯟꯇꯒꯤ ꯊꯦꯡꯒꯨ ꯑꯃꯁꯨꯡ ꯊꯧꯔꯤ ꯍꯥꯏꯕ ꯋꯥꯔꯤꯗꯨꯒꯤ ꯑꯅꯤꯁꯨꯕ ꯁꯔꯨꯛ ꯄꯨꯗꯨꯅ ꯂꯥꯛꯆꯔꯤ꯫ ꯋꯥꯔꯤꯁꯤ ꯃꯌꯥꯝ ꯄꯨꯟꯅ ꯑꯃꯨꯛ ꯇꯥꯃꯤꯟꯅꯔꯁꯤ꯫ ꯅꯤꯡꯊꯧ ꯕꯤꯀꯥꯔꯨ ꯃꯥꯒꯤ ꯂꯥꯟꯃꯤ ꯃꯌꯦꯡ ꯑꯁꯨꯝ ꯑꯁꯨꯝ ꯇꯥꯔꯛꯄ ꯎꯕꯗ ꯁꯥꯎꯕ ꯍꯦꯟꯒꯠꯂꯛꯂꯦ꯫ ꯃꯍꯥꯛ ꯍꯧꯖꯤꯛ ꯂꯤꯔꯨꯡ ꯇꯦꯟ ꯁꯤꯖꯤꯟꯅꯔꯒꯦ ꯈꯟꯈ꯭ꯔꯦ꯫ ꯃꯥꯅ ꯃꯩꯒꯤ ꯇꯦꯟ ꯀꯥꯞꯄ ꯍꯧꯔꯛꯂꯦ꯫ ꯇꯦꯟ ꯑꯁꯤꯅ ꯃꯆꯤꯟꯗ ꯃꯩꯕꯨꯟ ꯑꯣꯏꯗꯨꯅ ꯆꯟꯗ꯭ꯔꯀꯥꯟꯇ ꯇꯝꯅ ꯄꯥꯏꯁꯤꯜꯂꯛꯂꯦ꯫ ꯃꯗꯨꯗ ꯊꯧꯔꯤ ꯀꯣꯡꯒꯣꯏ ꯌꯥꯏꯑꯣꯏꯕꯤꯅ ꯃꯥꯒꯤ ꯇꯦꯟꯒꯤ ꯇꯦꯟꯀꯣꯛꯇ ꯐꯥꯗꯨꯅ ꯊꯝꯂꯦ꯫ ꯃꯥꯡꯒꯦ ꯊꯦꯡꯒꯨ ꯑꯗꯨꯅ ꯇꯦꯟꯖꯤꯟ ꯊꯨꯗꯦꯛꯇꯨꯅ ꯂꯩꯃꯥꯏꯊꯛꯇ ꯊꯥꯙꯔꯦ꯫ ꯃꯗꯨ ꯎꯕꯗ ꯕꯤꯀꯥꯔꯨ ꯍꯤꯡꯆꯥꯕꯒꯨꯝ ꯌꯥꯝꯅ ꯁꯥꯎꯈ꯭ꯔꯦ꯫ ꯃꯍꯥꯛꯅ ꯃꯥꯒꯤ ꯃꯩꯒꯤ ꯇꯦꯟ ꯑꯗꯨ ꯑꯃꯨꯛ ꯍꯟꯅ ꯇꯦꯟ 10 ꯀꯥꯞꯂꯛꯈꯤ꯫ ꯇꯦꯟꯁꯤꯡ ꯑꯗꯨꯒꯤ ꯃꯆꯤꯟꯗ ꯃꯩ ꯍꯧꯗꯨꯅ ꯄꯥꯏꯔꯛꯂꯤꯕ ꯑꯗꯨ ꯊꯦꯡꯒꯨ ꯑꯃꯁꯨꯡ ꯊꯧꯔꯤ ꯌꯥꯏꯑꯣꯏꯕꯤꯁꯤꯡꯅ ꯎꯔꯗꯨꯅ ꯍꯥꯟꯅꯒꯨꯝ ꯊꯧꯔꯤꯁꯤꯡ ꯑꯗꯨꯅ ꯇꯦꯟꯀꯣꯛꯇ ꯐꯥꯔꯒ ꯃꯥꯡꯒꯦ ꯊꯦꯡꯒꯨꯅ ꯃꯆꯤꯟ ꯊꯨꯗꯦꯛꯇꯨꯅ ꯊꯥꯗꯈ꯭ꯔꯦ꯫ ꯃꯗꯨꯗꯒꯤ ꯊꯦꯡꯒꯨ ꯌꯥꯏꯑꯣꯏꯕ ꯑꯃꯗꯤ ꯊꯧꯔꯤ ꯌꯥꯏꯑꯣꯏꯕꯤꯅ ꯄꯥꯏꯁꯤꯜꯂꯛꯇꯨꯅ ꯕꯤꯀꯥꯔꯨ ꯄꯨꯟꯈ꯭ꯔꯦ꯫ ꯑꯗꯨꯒ ꯃꯥꯡꯒꯦ ꯊꯦꯡꯒꯨꯅ ꯍꯟꯅ ꯍꯟꯅ ꯐꯨꯗꯨꯅ ꯆꯟꯗ꯭ꯔꯀꯥꯟꯇꯒꯤ ꯃꯅꯥꯛꯇ ꯄꯨꯁꯤꯜꯂꯛꯈꯤ꯫ ꯃꯈꯣꯏ ꯑꯅꯤꯒꯤ ꯁꯛꯇꯤꯗꯒꯤ ꯄꯨꯊꯣꯛꯈꯤꯕ ꯊꯧꯔꯤ ꯑꯃꯗꯤ ꯊꯦꯡꯒꯨꯁꯤꯡ ꯑꯗꯨꯅ ꯃꯥꯒꯤ ꯂꯥꯟꯃꯤꯁꯤꯡ ꯍꯥꯠꯂꯤ꯫ ꯄꯥꯊꯥꯟꯁꯤꯡꯒꯤ ꯅꯤꯡꯊꯧ ꯕꯤꯀꯥꯔꯨꯕꯨ ꯐꯥꯗꯨꯅ ꯄꯨꯔꯤꯕꯗꯨ ꯎꯔꯒ ꯃꯥꯒꯤ ꯂꯥꯟꯃꯤ ꯈꯔ ꯆꯦꯟꯈꯤꯗꯨꯅ ꯃꯍꯥꯛꯀꯤ ꯃꯍꯥꯔꯥꯅꯤ 110ꯗ ꯄꯥꯎ ꯄꯤꯔꯨꯏ꯫ ꯏꯅꯤꯡꯊꯧꯗꯨ ꯂꯥꯟꯐꯝꯗ ꯃꯈꯣꯏꯒꯤ ꯅꯤꯡꯊꯧꯅꯤ ꯍꯥꯏꯕ ꯆꯟꯗ꯭ꯔꯀꯥꯟꯇ ꯀꯧꯕ ꯑꯗꯨꯅ ꯐꯥꯗꯨꯅ ꯐꯨꯍꯧꯔꯦ꯫ ꯑꯁꯨꯝꯅ ꯇꯝꯂꯕꯗ ꯃꯍꯥꯔꯥꯅꯤꯁꯤꯡ ꯑꯗꯨꯒꯤ ꯃꯅꯨꯡꯗ ꯃꯥꯇꯕꯨ ꯁꯤꯈ꯭ꯔꯕꯗꯤ ꯍꯥꯏꯕ ꯃꯍꯥꯔꯥꯅꯤ ꯈꯔ ꯌꯥꯎꯔꯤ꯫ ꯑꯗꯨꯒ ꯐꯔꯕꯁꯨ ꯐꯠꯇ꯭ꯔꯕꯁꯨ ꯃꯍꯥꯛ ꯑꯩꯈꯣꯏꯒꯤ ꯏꯄꯨꯔꯣꯏꯕꯅꯤ ꯍꯥꯏꯅ ꯈꯟꯖꯕ ꯃꯍꯥꯔꯥꯅꯤ ꯈꯔꯁꯨ ꯌꯥꯎꯔꯤ꯫ ꯃꯈꯣꯏꯁꯤꯡ ꯑꯗꯨ ꯃꯍꯥꯛꯅ ꯅꯝꯗꯨꯅ ꯃꯄꯨꯔꯣꯏꯕ ꯍꯥꯠꯂꯒ ꯂꯧꯔꯛꯈꯤꯕ ꯑꯃꯗꯤ ꯅꯤꯡꯊꯧꯁꯤꯡꯕꯨ ꯃꯥꯅ ꯂꯥꯟ ꯇꯧꯗꯨꯅ ꯍꯥꯠꯂꯕ ꯃꯇꯨꯡꯗ ꯃꯈꯣꯏꯒꯤ ꯔꯥꯅꯤꯁꯤꯡ ꯑꯃꯗꯤ ꯃꯆꯥꯅꯨꯄꯤ ꯔꯥꯖꯀꯨꯃꯥꯔꯤꯁꯤꯡꯕꯨ ꯅꯝꯗꯨꯅ ꯐꯥꯗꯨꯅ ꯄꯨꯔꯛꯂꯒ ꯃꯥꯒꯤ ꯔꯥꯅꯤ ꯑꯣꯏꯈꯤꯕ ꯉꯥꯛꯇꯅꯤ꯫ ꯃꯈꯣꯏ ꯑꯌꯥꯝꯕꯅ ꯃꯥꯕꯨ ꯅꯨꯡꯁꯤꯗꯨꯅ ꯃꯍꯥꯔꯥꯅꯤ ꯑꯣꯏꯈꯤꯕ ꯅꯠꯇꯦ꯫ ꯁꯤꯕ ꯀꯤꯕꯗꯒꯤ ꯃꯍꯥꯛꯀꯤ ꯃꯍꯥꯔꯥꯅꯤ ꯑꯣꯏꯈꯤꯕ ꯉꯥꯛꯇꯅꯤ꯫ ꯃꯔꯝ ꯑꯁꯤ ꯂꯩꯕꯅ ꯃꯈꯣꯏꯅ ꯃꯍꯥꯛ ꯐꯥꯔꯦ ꯍꯥꯏꯕꯗ ꯑꯋꯥꯕ ꯂꯩꯇ꯭ꯔꯤꯕꯅꯤ꯫ ꯃꯥꯒꯤ ꯀꯩꯁꯨꯝꯁꯪꯗ ꯐꯥꯖꯤꯟꯗꯨꯅ ꯊꯝꯂꯤꯕꯤ ꯔꯥꯖꯀꯨꯃꯥꯔꯤꯁꯤꯡ ꯑꯃꯗꯤ ꯅꯤꯡꯊꯧꯒꯤ ꯔꯥꯅꯤꯁꯤꯡ ꯑꯗꯨꯒꯤ ꯃꯔꯛꯇ ꯃꯩꯙꯄꯨꯔꯤ ꯂꯩꯕꯥꯛꯀꯤ ꯔꯥꯖꯀꯨꯃꯥꯔꯤ ꯏꯟꯗꯨ ꯌꯥꯎꯔꯤ꯫ ꯃꯍꯥꯛ ꯑꯉꯥꯡ ꯑꯣꯏꯅ ꯐꯥꯔꯛꯄꯗꯒꯤ ꯃꯥꯒꯤ ꯔꯥꯅꯤ ꯑꯣꯏꯒꯗꯕ ꯃꯇꯝ ꯁꯨꯗ꯭ꯔꯤ ꯈꯟꯗꯨꯅ ꯃꯥꯒꯤ ꯀꯩꯁꯨꯝꯁꯪꯗ ꯕꯟꯗꯤ ꯅꯨꯄꯤ ꯃꯌꯥꯝꯒꯤ ꯃꯔꯛꯇ ꯂꯩꯔꯤ꯫ ꯂꯩꯔꯤꯕ ꯅꯨꯄꯤꯁꯤꯡ ꯑꯗꯨ ꯃꯁꯛ ꯃꯇꯧ ꯐꯖꯕ ꯉꯥꯛꯇꯅꯤ꯫ ꯑꯗꯨꯅ ꯃꯍꯥꯛꯅ ꯔꯥꯅꯤ ꯑꯣꯏꯌꯨ ꯍꯥꯏꯕ ꯌꯥꯗ꯭ꯔꯤꯕ ꯃꯈꯩ ꯃꯈꯣꯏꯕꯨ ꯀꯩꯁꯨꯝꯁꯪꯗ ꯊꯝꯂꯤꯕꯅꯤ꯫ ꯃꯈꯣꯏꯁꯤꯡ ꯑꯗꯨꯕꯨ ꯅꯤꯡꯊꯧ ꯐꯥꯈ꯭ꯔꯦ ꯍꯥꯏꯕ ꯄꯥꯎ ꯐꯪꯕꯗꯒꯤ ꯔꯥꯅꯤꯁꯤꯡ ꯑꯗꯨꯅ ꯀꯩꯁꯨꯝꯁꯪꯒꯤ ꯊꯣꯡ ꯍꯥꯡꯗꯣꯛꯇꯨꯅ ꯊꯥꯗꯣꯛꯄꯤꯔꯦ꯫ ꯑꯗꯨꯒ ꯃꯈꯣꯏꯅ ꯍꯥꯏꯔꯛꯈꯤ, "ꯔꯥꯅꯤꯁꯤꯡ ꯄꯨꯝꯅꯃꯛ, ꯅꯍꯥꯟ ꯃꯈꯩ ꯏꯕꯦꯝꯃꯁꯤꯡꯅ ꯋꯥꯅ ꯀꯞꯇꯨꯅ ꯂꯦꯜꯂꯤꯕ ꯄꯨꯝꯅꯃꯛ ꯑꯩꯈꯣꯏ ꯂꯣꯏꯅ ꯈꯪꯏ꯫ ꯑꯗꯨꯕꯨ ꯑꯩꯈꯣꯏꯅ ꯏꯕꯦꯝꯃꯁꯤꯡꯒꯤ ꯃꯇꯦꯡ ꯄꯥꯡꯖꯕ ꯉꯝꯈꯤꯗꯕꯗꯨ ꯑꯩꯈꯣꯏ ꯅꯈꯣꯏ ꯄꯨꯝꯅꯃꯛ ꯋꯥꯃꯤꯟꯅꯔꯤꯕꯅꯤ꯫ ꯍꯧꯖꯤꯛꯇꯤ ꯆꯟꯗ꯭ꯔꯀꯥꯟꯇ ꯀꯧꯕ ꯅꯤꯡꯊꯧ ꯑꯗꯨꯒꯤ ꯃꯈꯨꯠꯇ ꯃꯥꯏꯊꯤꯕ ꯐꯪꯗꯨꯅ ꯃꯥꯕꯨ ꯐꯥꯗꯨꯅ ꯊꯝꯂꯤ ꯍꯥꯏꯔꯤ꯫ ꯃꯍꯥꯛ ꯍꯥꯠꯀꯗ꯭ꯔꯥ ꯅꯠꯇ꯭ꯔꯒ ꯀꯔꯝꯕ ꯗꯟꯗꯤ ꯄꯤꯒꯗꯕꯅꯣ ꯈꯪꯗꯦ꯫ ꯃꯍꯥꯛ ꯂꯩꯇ꯭ꯔꯤꯉꯩ ꯑꯁꯤꯗ ꯃꯌꯥꯝ ꯄꯨꯝꯅꯃꯛ ꯅꯪꯒꯤ ꯅꯪꯒꯤ ꯗꯦꯁꯇ ꯍꯤꯡꯅꯕ ꯆꯦꯜꯍꯧꯔꯣ꯫ ꯑꯩꯈꯣꯏ ꯃꯥꯒꯤ ꯔꯥꯅꯤ ꯑꯣꯏꯗꯨꯅ ꯂꯩꯔꯕ ꯅꯨꯄꯤ 110 ꯑꯁꯤꯗꯤ ꯃꯍꯥꯛ ꯍꯥꯠꯄꯗꯨ ꯌꯦꯡꯖꯍꯧꯈꯤꯒꯦ꯫ ꯃꯥꯕꯨ ꯍꯥꯠꯂꯣꯏ ꯍꯥꯏꯔꯕꯁꯨ ꯑꯩꯈꯣꯏ ꯃꯌꯥꯝ ꯆꯪꯗꯨꯅ ꯅꯤꯡꯊꯧ ꯑꯗꯨꯗ ꯃꯍꯥꯛꯄꯨ ꯑꯃꯨꯛ ꯍꯟꯅ ꯍꯤꯡꯍꯟꯕꯤꯔꯒꯅꯨ꯫ ꯃꯍꯥꯛꯇꯤ ꯄꯨꯝꯅꯃꯛꯀꯤ ꯌꯦꯛꯅꯕꯅꯤ ꯍꯥꯏꯖꯔꯨꯒꯅꯤ" ꯍꯥꯏꯔꯛꯈꯤ꯫ ꯔꯥꯅꯤꯁꯤꯡꯒꯤ ꯋꯥꯗꯨ ꯇꯥꯔꯒ ꯀꯩꯁꯨꯝꯁꯪꯗ ꯂꯩꯔꯤꯕ ꯅꯨꯄꯤꯁꯤꯡ ꯄꯨꯝꯅꯃꯛꯅ ꯍꯥꯏꯖꯔꯛꯈꯤ, "ꯏꯕꯦꯝꯃ ꯃꯍꯥꯔꯥꯅꯤꯁꯤꯡ, ꯑꯩꯈꯣꯏꯁꯨ ꯏꯕꯦꯝꯃꯁꯤꯡꯅ ꯃꯥꯕꯨ ꯍꯥꯠꯄ ꯌꯦꯡꯕ ꯆꯠꯀꯅꯤ ꯍꯥꯏꯔꯤꯕꯗꯨꯗ ꯌꯥꯎꯖꯒꯦ꯫ ꯃꯥꯒꯤ ꯃꯤꯁꯤ ꯑꯗꯨ ꯃꯤꯠ ꯄꯦꯟꯅ ꯌꯦꯡꯖꯒꯦ" ꯍꯥꯏꯔꯛꯈꯤ꯫ ꯃꯌꯥꯝ ꯑꯗꯨꯒꯤ ꯋꯥꯗꯨ ꯇꯥꯔꯒ ꯔꯥꯅꯤꯁꯤꯡ ꯑꯗꯨꯅ, "ꯐꯔꯦ, ꯑꯩꯈꯣꯏ ꯃꯌꯥꯝ ꯆꯠꯂꯁꯤ, ꯍꯥꯠꯈꯤꯕꯅ ꯍꯥꯜꯂꯒꯅꯤ" ꯍꯥꯏꯅꯗꯨꯅ ꯁꯒꯣꯜ ꯒꯥꯔꯤꯁꯤꯡ ꯇꯣꯡꯗꯨꯅ ꯂꯥꯛꯂꯦ꯫ ꯃꯇꯝ ꯑꯗꯨꯗ ꯃꯩꯙꯄꯨꯔꯤ ꯂꯩꯕꯥꯛꯀꯤ ꯅꯤꯡꯊꯧ ꯃꯆꯥꯅꯨꯄꯤ ꯏꯟꯗꯨ ꯀꯧꯕꯤ ꯏꯕꯦꯝꯃ ꯑꯁꯤꯗꯤ ꯃꯍꯥꯛ ꯑꯉꯥꯡ ꯑꯣꯏꯔꯤꯉꯩꯗ ꯆꯍꯤ 10ꯃꯨꯛ ꯁꯨꯔꯛꯄ ꯃꯇꯝꯗ ꯃꯍꯥꯛꯄꯨ ꯐꯥꯔꯛꯈꯤꯕꯅꯤ꯫ ꯃꯍꯥꯛ ꯃꯁꯛ ꯃꯇꯧ ꯌꯥꯝꯅ ꯐꯖꯕꯤꯅꯤ꯫ ꯑꯗꯨꯅ ꯐꯠꯇ꯭ꯔꯕ ꯅꯤꯡꯊꯧ ꯑꯁꯤꯅ ꯃꯍꯥꯛꯄꯨ ꯃꯅꯨꯡ ꯃꯇꯝ ꯆꯥꯔꯕ ꯀꯥꯟꯗ ꯔꯥꯅꯤ ꯍꯥꯞꯀꯅꯤ ꯈꯟꯗꯨꯅ ꯃꯍꯥꯛꯄꯨ ꯀꯩꯁꯨꯝꯁꯪꯗ ꯊꯝꯗꯨꯅ ꯆꯥꯎꯕ ꯉꯥꯏꯔꯤ꯫ ꯃꯍꯥꯛ ꯍꯧꯖꯤꯛꯇꯤ ꯆꯍꯤ 15 ꯁꯨꯔꯛꯂꯦ꯫ ꯑꯗꯨꯅ ꯂꯥꯛꯂꯤꯕ ꯆꯍꯤ ꯑꯁꯤꯗ ꯃꯥꯕꯨ ꯔꯥꯅꯤ ꯍꯥꯞꯂꯒꯅꯤ ꯈꯟꯗꯨꯅ ꯊꯝꯂꯤꯕꯅꯤ꯫ ꯍꯥꯏꯔꯤꯕ ꯔꯥꯖꯀꯨꯃꯥꯔꯤ ꯑꯁꯤꯒꯤ ꯃꯄꯥ ꯅꯤꯡꯊꯧ ꯑꯁꯤꯒꯤ ꯗꯣꯂꯥꯏ ꯑꯄꯥꯏꯕꯤ ꯑꯃ ꯂꯩꯔꯝꯃꯤ꯫ ꯑꯗꯨꯕꯨ ꯅꯨꯃꯤꯠ ꯑꯗꯨꯗ ꯐꯠꯇ꯭ꯔꯕ ꯅꯤꯡꯊꯧ ꯑꯁꯤꯅ ꯂꯥꯟꯃꯤ ꯇꯦꯡꯒꯣꯜ ꯄꯨꯔꯛꯇꯨꯅ ꯈꯪꯍꯧꯗꯅ ꯀꯣꯅꯨꯡ ꯀꯣꯏꯁꯤꯟꯗꯨꯅ ꯃꯄꯥ ꯅꯤꯡꯊꯧꯕꯨ ꯐꯥꯗꯨꯅ ꯍꯥꯠꯈꯤ꯫ ꯃꯍꯥꯛ ꯗꯣꯂꯥꯏ ꯇꯣꯡꯅꯕꯒꯤ ꯃꯇꯝ ꯐꯪꯈꯤꯗꯦ꯫ ꯑꯗꯨꯅ ꯃꯥꯅ ꯀꯣꯅꯨꯡꯒꯤ ꯂꯩꯔꯤꯕ ꯂꯥꯟꯃꯤꯁꯤꯡ ꯑꯃꯗꯤ ꯑꯀꯟ ꯑꯊꯧ ꯄꯨꯝꯅꯃꯛꯄꯨ ꯑꯃꯠꯇ ꯈꯥꯛꯇꯅ ꯍꯥꯠꯂꯕ ꯃꯇꯨꯡꯗ, ꯅꯤꯡꯊꯧꯒꯤ ꯔꯥꯅꯤꯁꯤꯡ ꯐꯥꯅꯕ ꯊꯤꯔꯛꯄꯗ, ꯔꯥꯅꯤꯁꯤꯡ ꯑꯗꯨꯅ ꯃꯁꯥ ꯃꯁꯥꯒꯤ ꯏꯖꯠ ꯁꯟꯃꯥꯟ ꯉꯥꯛꯆꯅꯕꯒꯤꯗꯃꯛ ꯃꯈꯨꯠꯇ ꯄꯥꯏꯔꯤꯕ ꯁꯨꯔꯤꯅ ꯊꯤꯟꯗꯨꯅ ꯃꯗꯣꯝ ꯃꯗꯣꯝ ꯁꯤꯖꯈꯤ꯫ ꯃꯍꯥꯛꯅ ꯀꯣꯅꯨꯡꯒꯤ ꯍꯤꯌꯥꯏ ꯁꯅꯥ ꯂꯨꯄꯥ ꯄꯨꯝꯅꯃꯛ ꯈꯣꯝꯗꯨꯅ ꯁꯤꯕ ꯉꯝꯗ꯭ꯔꯕꯤ ꯅꯨꯄꯤ ꯃꯆꯥ ꯑꯁꯤꯕꯨ ꯐꯥꯗꯨꯅ ꯄꯨꯔꯛꯈꯤꯕꯅꯤ꯫ ꯃꯍꯥꯛꯅ ꯅꯨꯄꯤ ꯃꯆꯥ ꯑꯁꯤꯒꯤ ꯃꯁꯛ ꯃꯇꯧ ꯅꯤꯡꯊꯤꯕ ꯑꯁꯤꯕꯨ ꯀꯂꯛꯆꯗꯨꯅ ꯆꯥꯎꯅꯕ ꯀꯩꯁꯨꯝꯁꯪꯗ ꯊꯝꯂꯤꯕꯅꯤ꯫ ꯀꯩꯁꯨꯝꯁꯪꯒꯤ ꯊꯣꯡ ꯍꯥꯡꯂꯕꯗ ꯃꯍꯥꯛ ꯁꯒꯣꯜ ꯑꯃ ꯇꯣꯡꯗꯨꯅ ꯃꯍꯥꯛꯀꯤ ꯂꯩꯕꯥꯛ ꯇꯝꯅ ꯂꯥꯛꯂꯤ꯫ ꯃꯍꯥꯛꯅ ꯃꯄꯥꯅ ꯊꯝꯕꯤꯔꯝꯕ ꯗꯣꯂꯥꯏ ꯑꯄꯥꯏꯕꯤꯗꯨꯒꯤ ꯊꯝꯐꯝꯗ ꯆꯪꯁꯤꯜꯂꯛꯇꯨꯅ ꯈꯨꯔꯨꯝꯖꯔꯦ꯫ ꯑꯗꯨꯒ ꯗꯣꯂꯥꯏ ꯑꯗꯨꯗ ꯍꯥꯏꯖꯔꯛꯈꯤ, "ꯍꯧꯖꯤꯛꯇꯤ ꯏꯄꯥꯁꯨ ꯅꯍꯥꯛꯄꯨ ꯇꯣꯡꯕ ꯅꯪꯗ꯭ꯔꯤꯉꯩꯗ ꯊꯨꯅ ꯆꯪꯁꯤꯜꯂꯛꯈꯤꯕ ꯌꯦꯛꯅꯕꯁꯤꯡꯅ ꯐꯥꯗꯨꯅ ꯍꯥꯠꯈ꯭ꯔꯦ꯫ ꯑꯗꯨꯅ ꯍꯧꯖꯤꯛꯇꯤ ꯏꯄꯥ ꯂꯩꯇ꯭ꯔꯕꯅ ꯃꯆꯥ ꯑꯣꯏꯕ ꯑꯩꯍꯥꯛꯅ ꯅꯪꯕꯨ ꯐꯪꯖꯍꯧꯕ ꯇꯥꯔꯦ꯫ ꯑꯩꯅ ꯈꯨꯔꯨꯝꯗꯨꯅ ꯍꯥꯏꯖꯔꯤ, ꯑꯩꯅ ꯅꯤꯡꯂꯛꯄ ꯍꯥꯏꯔꯛꯄ ꯈꯨꯗꯤꯡꯃꯛꯄꯨ ꯏꯄꯥ ꯁꯛꯂꯕ ꯗꯣꯂꯥꯏ ꯅꯍꯥꯛꯅ ꯑꯩꯒꯤ ꯏꯇꯦꯡ ꯄꯥꯡꯕꯤꯌꯨ꯫ ꯍꯧꯖꯤꯛ ꯀꯥꯜꯃꯨꯈ ꯗꯦꯁꯇ ꯊꯨꯅ ꯑꯩꯕꯨ ꯄꯨꯗꯨꯅ ꯆꯠꯄꯤꯌꯨ꯫ ꯏꯄꯥ ꯍꯥꯠꯈꯤꯕ ꯌꯦꯛꯅꯕ ꯃꯍꯥꯛꯄꯨ ꯃꯤꯌꯥꯝꯅ ꯍꯥꯠꯄꯗꯨ ꯑꯩꯕꯨ ꯎꯍꯟꯕꯤꯌꯨ" ꯍꯥꯏꯗꯨꯅ ꯗꯣꯂꯥꯏ ꯈꯨꯔꯨꯝꯖꯔꯒ ꯃꯊꯛꯇ ꯀꯥꯈꯠꯈ꯭ꯔꯦ꯫ ꯗꯣꯂꯥꯏ ꯑꯗꯨ ꯔꯥꯖꯀꯨꯃꯥꯔꯤꯒꯤ ꯋꯥꯗꯨ ꯇꯥꯕꯗ ꯃꯄꯨꯛꯅꯤꯡ ꯅꯨꯡꯁꯤꯔꯛꯈꯤ꯫ ꯃꯍꯥꯛꯅ ꯊꯨꯅ ꯄꯥꯏꯔꯛꯇꯨꯅ ꯂꯥꯛꯂꯦ꯫ ꯃꯇꯝ ꯑꯗꯨꯗ ꯃꯌꯥꯝ ꯑꯗꯨꯅ ꯑꯁꯨꯝꯅ ꯂꯥꯎꯔꯛꯈꯤ, "ꯃꯍꯥꯔꯥꯖ ꯆꯟꯗ꯭ꯔꯀꯥꯟꯇ ꯏꯕꯨꯡꯉꯣ, ꯃꯍꯥꯛꯄꯨ ꯅꯅꯥꯏ ꯅꯨꯄꯤ ꯑꯩꯈꯣꯏ ꯃꯌꯥꯝꯗ ꯁꯤꯟꯅꯕꯤꯌꯨ꯫ ꯍꯧꯖꯤꯛꯇꯤ ꯃꯍꯥꯛ ꯆꯦꯟꯕ ꯆꯣꯡꯕꯁꯨ ꯉꯝꯗ꯭ꯔꯦ꯫ ꯑꯗꯨꯅ ꯇꯤꯜꯂꯤꯕ ꯅꯨꯄꯤꯁꯤꯡ ꯄꯨꯝꯅꯃꯛꯁꯤ ꯃꯍꯥꯛꯅ ꯂꯥꯏꯕꯛ ꯊꯤꯕꯤ ꯍꯥꯏꯕꯗꯨ ꯎꯍꯟꯈꯤꯕꯅꯤ꯫ ꯑꯗꯨꯅ ꯑꯩꯈꯣꯏ ꯃꯌꯥꯝꯅ ꯃꯍꯥꯛꯄꯨ ꯑꯃꯨꯛ ꯑꯃꯨꯛꯇꯪ ꯈꯣꯡꯄꯥꯛ ꯑꯁꯤꯅ ꯀꯥꯎꯗꯨꯅ ꯍꯥꯠꯆꯒꯦ꯫ ꯃꯗꯨꯅ ꯃꯥꯒꯤ ꯆꯞ ꯆꯥꯕ ꯗꯟꯗꯤ ꯑꯣꯏꯒꯗꯧꯔꯤꯕꯅꯤ" ꯍꯥꯏꯅ ꯂꯥꯎꯔꯛꯈꯤ꯫ ꯃꯗꯨ ꯆꯟꯗ꯭ꯔꯀꯥꯟꯇ ꯅꯤꯡꯊꯧꯅ ꯇꯥꯔꯒ ꯃꯥꯒꯤ ꯃꯪꯒꯦ ꯊꯦꯡꯒꯨ ꯌꯥꯏꯑꯣꯏꯕꯤꯗ ꯅꯤꯖꯔꯛꯈꯤ, "ꯏꯄꯥ ꯏꯕꯨꯡꯉꯣ, ꯏꯄꯥꯅ ꯍꯥꯠꯀꯅꯤ ꯍꯥꯏꯈꯤꯕꯗꯨ ꯃꯅꯤꯡ ꯊꯨꯡꯗ꯭ꯔꯕ ꯅꯨꯄꯤꯁꯤꯡ ꯑꯁꯤꯗ ꯌꯥꯊꯪ ꯄꯤꯗꯨꯅ ꯍꯥꯠꯍꯜꯂꯕꯁꯨ ꯏꯄꯥꯅ ꯍꯥꯠꯄꯒ ꯆꯞ ꯃꯥꯟꯅꯩ ꯍꯥꯏꯅ ꯅꯆꯥꯅ ꯈꯟꯖꯩ꯫" ꯃꯗꯨꯗ ꯃꯪꯒꯦ ꯊꯦꯡꯒꯨ ꯌꯥꯏꯑꯣꯏꯕꯅ ꯈꯜꯂꯤ, "ꯑꯩꯒꯤ ꯏꯆꯥ ꯑꯁꯤꯅꯗꯤ ꯐꯠꯇ꯭ꯔꯕ ꯅꯤꯡꯊꯧ ꯕꯤꯀꯥꯔꯨꯒꯤ ꯃꯍꯩ ꯑꯁꯤꯗꯤ ꯃꯥꯅ ꯈꯪꯗꯕꯗꯒꯤ ꯅꯨꯄꯤꯁꯤꯡ ꯑꯁꯤꯕꯨ ꯍꯥꯠꯍꯟꯒꯦ ꯍꯥꯏꯔꯤꯕꯅꯤ꯫ ꯐꯔꯦ, ꯑꯩꯍꯥꯛ ꯉꯥꯏꯍꯥꯛꯇꯪ ꯄꯣꯊꯥꯈꯤꯒꯦ꯫ ꯃꯈꯣꯏ ꯃꯌꯥꯝ ꯑꯁꯤꯒꯤ ꯀꯨꯝꯍꯩ ꯌꯦꯡꯈꯤꯒꯦ" ꯈꯟꯗꯨꯅ ꯊꯦꯡꯒꯨ ꯌꯩꯕ ꯇꯣꯛꯈ꯭ꯔꯦ꯫ ꯊꯧꯔꯤ ꯀꯣꯡꯒꯣꯏ ꯑꯗꯨꯅ ꯐꯥꯗꯨꯅ ꯊꯝꯈꯤꯕ ꯑꯗꯨꯅ ꯎꯄꯥꯏ ꯂꯩꯇꯅ ꯂꯩꯔꯤꯕ ꯕꯤꯀꯥꯔꯨ ꯀꯧꯕ ꯍꯤꯡꯆꯥꯕꯒꯤ ꯂꯤꯆꯠ ꯆꯠꯂꯕ ꯅꯤꯡꯊꯧ ꯑꯗꯨꯅ ꯍꯤꯡꯗꯨꯅ ꯂꯩꯔꯤꯕ ꯑꯗꯨꯗꯤ ꯃꯌꯥꯝ ꯑꯗꯨꯅ ꯈꯪꯗꯕꯅ ꯅꯨꯄꯤ ꯃꯌꯥꯝꯗꯨ ꯆꯪꯗꯨꯅ ꯐꯨꯕꯨ ꯐꯨꯕꯅꯦ, ꯀꯥꯎꯕꯨ ꯀꯥꯎꯕꯅꯦ꯫ ꯃꯍꯥꯛ ꯃꯌꯥꯝ ꯑꯗꯨꯅ ꯐꯨꯔꯤꯕ ꯀꯥꯎꯔꯤꯕꯗꯨ ꯀꯔꯤꯁꯨ ꯇꯧꯗꯅ ꯂꯩ꯫ ꯃꯍꯥꯛꯅ ꯎꯄꯥꯏ ꯂꯩꯇ꯭ꯔꯤꯕꯁꯤ ꯊꯧꯔꯤ ꯀꯣꯡꯒꯣꯏ ꯌꯥꯏꯑꯣꯏꯕ ꯑꯗꯨꯅ ꯐꯥꯔꯤꯕ ꯑꯗꯨꯅ ꯃꯥꯒꯤ ꯁꯛꯇꯤ ꯂꯩꯇꯗꯨꯅ ꯂꯩꯔꯤꯕꯅꯤ꯫ ꯃꯅꯤꯡ ꯊꯨꯡꯗ꯭ꯔꯕ, ꯅꯤꯡꯉꯝꯗ꯭ꯔꯕ ꯅꯨꯄꯤ ꯃꯌꯥꯝ ꯑꯗꯨꯅ ꯐꯨꯕ, ꯌꯩꯕ, ꯀꯥꯎꯕ, ꯅꯦꯠꯄ ꯇꯧꯗꯨꯅ ꯑꯍꯤꯡ ꯅꯨꯡꯊꯤꯜ ꯅꯥꯏꯗꯅ ꯂꯦꯞꯇꯅ ꯐꯨꯔꯤꯕꯗꯨꯗ ꯃꯍꯥꯛ ꯁꯤꯕꯒꯤ ꯃꯍꯨꯠꯇ ꯀꯔꯤꯁꯨ ꯇꯧꯗꯅ ꯑꯗꯨꯝ ꯂꯩꯔꯦ꯫ ꯃꯗꯨ ꯎꯕꯗ ꯇꯤꯜꯂꯤꯕ ꯅꯨꯄꯤ ꯄꯨꯝꯅꯃꯛꯅ ꯍꯥꯏꯅꯔꯛꯈꯤ, "ꯀꯔꯤ ꯃꯇꯧ ꯀꯧꯕꯒꯦ? ꯑꯩꯈꯣꯏ ꯃꯁꯤꯡ ꯊꯤꯉꯝꯗꯅ ꯂꯩꯔꯤꯕ ꯅꯨꯄꯤꯁꯤꯡ ꯑꯁꯤꯅ ꯐꯨꯕꯗ ꯅꯨꯃꯤꯠ ꯅꯤꯅꯤ ꯍꯨꯝꯅꯤ ꯁꯨꯖꯜꯂꯛꯂꯦ꯫ ꯑꯗꯨꯕꯨ ꯃꯥꯗꯤ ꯀꯔꯤꯁꯨ ꯇꯧꯗꯅ ꯂꯩꯔꯤ꯫ ꯑꯩꯈꯣꯏ ꯃꯥꯒꯤ ꯃꯇꯧ ꯑꯁꯤꯗ ꯀꯤꯕ ꯑꯃ ꯐꯥꯎꯔꯛꯂꯦ꯫ ꯃꯍꯥꯛꯄꯨ ꯍꯥꯠꯄ ꯉꯝꯗ꯭ꯔꯕꯗꯤ ꯐꯨꯔꯨꯔꯤꯕ ꯑꯩꯈꯣꯏ ꯃꯥꯅ ꯀꯔꯤ ꯑꯃꯨꯛ ꯇꯧꯔꯛꯀꯅꯤ ꯍꯥꯏꯕ ꯈꯪꯕ ꯉꯝꯗꯦ" ꯍꯥꯏꯅꯔꯒ ꯃꯈꯣꯏ ꯊꯋꯥꯏ ꯋꯥꯅꯗꯨꯅ ꯐꯨꯔꯨꯕ ꯅꯨꯄꯤ ꯃꯈꯩ ꯍꯟꯗꯣꯛꯅꯗꯨꯅ ꯄꯣꯊꯥꯅꯗꯨꯅ ꯂꯩ꯫ ꯐꯨꯕ ꯐꯪꯍꯧꯗꯕ ꯃꯈꯩ ꯃꯊꯪ ꯃꯊꯪ ꯆꯪꯅꯔꯛꯇꯨꯅ ꯐꯨꯔꯛꯄꯅ ꯀꯅꯥꯅ ꯃꯀꯣꯛꯇ ꯆꯩꯅ ꯀꯜꯂꯤ, ꯀꯅꯥꯅ ꯃꯈꯣꯡꯅ ꯀꯥꯎꯏ, ꯀꯅꯥꯅ ꯃꯃꯥꯏꯗ ꯃꯇꯤꯟꯅ ꯁꯤꯠꯆꯤꯜꯂꯤ꯫ ꯑꯁꯨꯝꯅ ꯃꯥꯕꯨ ꯅꯨꯄꯤ ꯃꯌꯥꯝ ꯑꯗꯨꯅ ꯍꯥꯠꯅꯕ ꯍꯣꯠꯅꯔꯛꯄꯁꯤ ꯅꯨꯃꯤꯠ 5ꯅꯤ ꯁꯨꯔꯛꯂꯕꯗ ꯃꯍꯥꯛ ꯀꯔꯤꯁꯨ ꯇꯧꯗꯦ꯫ ꯃꯇꯝ ꯑꯁꯤꯗ ꯔꯥꯖꯀꯨꯃꯥꯔꯤ ꯏꯟꯗꯨ ꯃꯥꯒꯤ ꯑꯄꯥꯏꯕ ꯗꯣꯂꯥꯏ ꯇꯣꯡꯗꯨꯅ ꯃꯐꯝ ꯑꯗꯨꯗ ꯊꯨꯡꯂꯔꯦ꯫ ꯃꯐꯝ ꯑꯗꯨꯗ ꯂꯩꯔꯝꯂꯤꯕ ꯃꯤꯌꯥꯝꯕꯨ ꯈꯨꯔꯨꯝꯖꯔꯤ꯫ ꯑꯗꯨꯒ ꯆꯟꯗ꯭ꯔꯀꯥꯟꯇꯒꯤ ꯅꯥꯛꯇ ꯆꯪꯁꯤꯜꯂꯛꯇꯨꯅ ꯈꯨꯔꯨꯝꯖꯔꯤ꯫ ꯆꯟꯗ꯭ꯔꯀꯥꯟꯇ ꯀꯧꯕ ꯃꯤꯌꯥꯝꯅ ꯍꯥꯞꯄ ꯅꯤꯡꯊꯧ ꯑꯗꯨꯅ ꯂꯥꯛꯂꯤꯕꯤ ꯔꯥꯖꯀꯨꯃꯥꯔꯤꯒꯤ ꯃꯤꯑꯣꯏ ꯃꯤꯇꯧ, ꯁꯑꯣꯡ ꯁꯥꯗꯥ ꯑꯃꯗꯤ ꯃꯥꯒꯤ ꯅꯤꯡꯊꯤꯕ ꯃꯥꯏꯊꯣꯡ ꯑꯗꯨ ꯎꯔꯒ ꯅꯤꯡꯊꯧ ꯆꯟꯗ꯭ꯔꯀꯥꯟꯇꯒꯤ ꯄꯨꯛꯅꯤꯡ ꯍꯨꯈꯤ꯫ ꯑꯗꯨꯒ ꯏꯕꯦꯝꯃ ꯏꯟꯗꯨ ꯀꯧꯕꯤ ꯑꯁꯤꯁꯨ ꯆꯟꯗ꯭ꯔꯀꯥꯟꯇ ꯀꯧꯕ ꯏꯕꯨꯡꯉꯣ ꯂꯨꯈ꯭ꯔꯥꯕꯤꯒꯤ ꯃꯆꯥ ꯑꯗꯨꯕꯨ ꯍꯦꯛ ꯎꯖꯕꯗ ꯃꯈꯣꯡꯗꯒꯤ ꯂꯨꯇꯣꯟ ꯌꯧꯅ ꯃꯇꯨ ꯆꯨꯡꯈꯤ꯫ ꯃꯈꯣꯏ ꯑꯅꯤ ꯃꯤꯆꯥꯟꯅꯈꯤ꯫ ꯄꯨꯛꯅꯤꯡꯗ ꯑꯄꯥꯝ ꯅꯨꯡꯁꯤꯒꯤ ꯏꯍꯨꯟ ꯇꯝꯖꯈꯤ꯫ ꯆꯟꯗ꯭ꯔꯀꯥꯟꯇ ꯀꯧꯕ ꯏꯕꯨꯡꯉꯣꯅ ꯏꯟꯗꯨꯒꯤ ꯃꯐꯝꯗ ꯍꯪꯖꯔꯛꯈꯤ, "ꯏꯕꯦꯝꯃꯗꯤ ꯀꯔꯤ ꯂꯩꯕꯥꯛꯇꯒꯤꯅꯣ? ꯃꯐꯝ ꯑꯁꯤꯗ ꯂꯥꯛꯄꯤꯕꯅ ꯀꯔꯤ ꯂꯩꯕꯤꯕꯒꯦ? ꯆꯤꯡꯅꯕ ꯂꯩꯇꯅ ꯑꯩꯉꯣꯟꯗ ꯍꯥꯏꯕꯤꯌꯨ꯫" ꯔꯥꯖꯀꯨꯃꯥꯔꯤꯅ, "ꯏꯅꯤꯡꯊꯧ ꯏꯕꯨꯡꯉꯣ, ꯇꯝꯊꯤꯔꯕ ꯅꯤꯄꯥ ꯑꯁꯤ ꯁꯤꯗ꯭ꯔꯤꯉꯩꯗ ꯃꯍꯥꯛꯄꯨ ꯃꯤꯌꯥꯝ ꯑꯁꯤꯅ ꯀꯔꯝꯅ ꯍꯥꯠꯄꯅꯣ ꯍꯥꯏꯕꯗꯨ ꯌꯦꯡꯖꯅꯤꯡꯗꯨꯅ ꯂꯥꯛꯆꯕꯅꯤ꯫ ꯃꯍꯥꯛ ꯑꯁꯤ ꯌꯥꯝꯅ ꯐꯠꯇꯕ, ꯃꯤꯅꯨꯡꯁꯤ ꯈꯪꯗꯕ, ꯄꯨꯝꯅꯃꯛꯁꯤ ꯃꯍꯥꯛꯀꯤ ꯑꯣꯏꯅꯤꯡꯕ ꯃꯤꯁꯛ ꯑꯃꯅꯤ꯫ ꯇꯤꯜꯂꯤꯕ ꯄꯨꯝꯅꯃꯛꯁꯤ ꯃꯥꯕꯨ ꯅꯨꯡꯁꯤꯗꯨꯅ ꯂꯥꯛꯄꯤꯕ ꯑꯃꯠꯇ ꯑꯣꯏꯔꯝꯂꯣꯏ꯫ ꯃꯍꯥꯛꯄꯨ ꯐꯥꯔꯦ ꯇꯥꯕꯗꯨꯗ ꯃꯥꯒꯤ ꯃꯊꯛꯇ ꯂꯃꯟ ꯈꯨꯝꯅꯤꯡꯗꯨꯅ, ꯃꯥꯅ ꯋꯥꯅ ꯁꯤꯕꯗꯨ ꯌꯦꯡꯅꯤꯡꯗꯨꯅ ꯂꯥꯛꯄ ꯉꯥꯛꯇ ꯑꯣꯏꯔꯝꯒꯅꯤ꯫ ꯑꯗꯨꯅ ꯅꯅꯥꯏ ꯑꯩꯁꯨ ꯃꯥꯒꯤ ꯃꯤꯁꯤꯗꯨ ꯌꯦꯡꯅꯤꯡꯗꯨꯅ ꯂꯥꯛꯆꯔꯤꯕꯅꯤ" ꯍꯥꯏꯔꯛꯈꯤ꯫ ꯃꯗꯨꯗ ꯆꯟꯗ꯭ꯔꯀꯥꯟꯇꯅ ꯍꯥꯏꯔꯛꯈꯤ, "ꯏꯕꯦꯝꯃ, ꯑꯔꯨꯕ ꯑꯃꯗꯤ ꯂꯩꯔꯤ꯫ ꯃꯍꯥꯛ ꯑꯁꯤ ꯉꯁꯤ ꯃꯉꯥꯅꯤ ꯁꯨꯔꯛꯂꯤ, ꯃꯍꯥꯛꯄꯨ ꯃꯤꯌꯥꯝ ꯑꯁꯤꯅ ꯁꯤꯅꯕ ꯐꯨꯕ, ꯅꯦꯠꯄ, ꯀꯥꯎꯕ ꯇꯧꯗꯨꯅ ꯂꯩꯔꯤꯕꯁꯤ꯫ ꯃꯍꯥꯛ ꯆꯥꯛ ꯏꯁꯤꯡ ꯀꯔꯤ ꯑꯃꯠꯇ ꯆꯥꯕ ꯊꯛꯄꯁꯨ ꯅꯠꯇꯦ꯫ ꯑꯗꯨꯕꯨ ꯁꯤꯕꯒꯤ ꯃꯍꯨꯠꯇ ꯑꯗꯨꯝ ꯏꯇꯦꯛ ꯇꯦꯛꯇꯨꯅ, ꯏꯀꯥꯏ ꯀꯥꯏꯗꯅ ꯍꯤꯡꯗꯨꯅ ꯂꯩꯔꯤꯕ ꯑꯁꯤꯅꯤ" ꯍꯥꯏꯔꯛꯈꯤ꯫ ꯋꯥꯗꯨ ꯇꯥꯔꯒ ꯔꯥꯖꯀꯨꯃꯥꯔꯤꯅ, "ꯇꯥꯛꯄꯤꯔꯤꯕ ꯋꯥꯐꯝ ꯑꯁꯤꯅꯗꯤ ꯃꯍꯥꯛ ꯍꯥꯠꯄ ꯑꯁꯤꯗꯤ ꯌꯥꯝꯅ ꯂꯨꯒꯗꯧꯔꯤ꯫ ꯀꯔꯝꯅ ꯃꯥꯕꯨ ꯁꯤꯍꯟꯒꯗꯒꯦ ꯍꯥꯏꯕꯗꯨ ꯀꯅꯥꯒꯤ ꯃꯐꯝꯗ ꯍꯪꯖꯒꯅꯤ?" ꯍꯥꯏꯅ ꯁꯣꯜꯂꯤ꯫ ꯇꯤꯜꯂꯤꯕ ꯃꯤꯌꯥꯝꯗꯨꯅ ꯃꯍꯥꯛꯄꯨ ꯍꯥꯠꯅꯕ ꯃꯈꯜ ꯃꯈꯥ ꯇꯧꯔꯕꯗ ꯁꯤꯌꯨ ꯍꯥꯏꯕ ꯌꯥꯗ꯭ꯔꯕꯗ ꯌꯥꯝꯅ ꯉꯛꯅꯈꯤ꯫ ꯆꯟꯗ꯭ꯔꯀꯥꯟꯇ ꯑꯃꯗꯤ ꯔꯥꯖꯀꯨꯃꯥꯔꯤ ꯑꯅꯤꯗꯨꯅ ꯀꯔꯝꯕ ꯃꯐꯝꯗ ꯆꯠꯇꯨꯅ ꯀꯅꯥꯒꯤ ꯃꯐꯝꯗ ꯃꯍꯥꯛꯄꯨ ꯍꯥꯠꯄ ꯉꯝꯗ꯭ꯔꯤꯕꯒꯤ ꯃꯔꯝ ꯍꯪꯗꯨꯅ ꯈꯪꯒꯗꯒꯦ? ꯑꯁꯨꯝꯅ ꯈꯟꯅꯔꯤꯉꯩꯗ ꯔꯥꯖꯀꯨꯃꯥꯔꯤꯅ ꯍꯥꯏꯖꯔꯛꯈꯤ, "ꯏꯅꯤꯡꯊꯧ ꯏꯕꯨꯡꯉꯣ, ꯃꯍꯥꯛ ꯑꯁꯤ ꯃꯤꯌꯥꯝ ꯑꯁꯤꯅ ꯑꯁꯨꯝ ꯁꯪꯗꯨꯅ ꯊꯅꯝꯂꯒ ꯅꯅꯥꯏꯒꯤ ꯗꯣꯂꯥꯏꯗ ꯇꯣꯡꯕꯤꯗꯨꯅ ꯑꯈꯪꯕ ꯃꯨꯅꯤꯁꯤꯡ ꯊꯤꯔꯨꯈꯤꯁꯤ꯫ ꯃꯈꯣꯏꯒꯤ ꯃꯐꯝꯗꯒꯤ ꯃꯥꯒꯤ ꯃꯔꯝꯗ ꯍꯪꯖꯗꯨꯅ ꯃꯈꯣꯏꯅ ꯇꯥꯛꯄꯤꯔꯛꯄ ꯄꯥꯎꯇꯥꯛꯀꯤ ꯃꯔꯝꯅ ꯃꯥꯕꯨ ꯍꯥꯠꯅꯕ ꯍꯣꯠꯅꯁꯤ ꯍꯥꯏꯔꯛꯈꯤ꯫ ꯃꯥꯒꯤ ꯋꯥꯗꯨ ꯇꯥꯔꯒ ꯆꯟꯗ꯭ꯔꯀꯥꯟꯇ ꯀꯧꯕ ꯅꯤꯡꯊꯧ ꯑꯗꯨꯅ ꯃꯥꯒꯤ ꯃꯥꯡꯒꯦ ꯊꯦꯡꯒꯨ ꯌꯥꯏꯑꯣꯏꯕ ꯑꯃꯗꯤ ꯊꯧꯔꯤ ꯀꯣꯡꯒꯣꯏ ꯌꯥꯏꯑꯣꯏꯕꯤꯗ ꯈꯨꯔꯨꯝꯗꯨꯅ ꯍꯥꯏꯖꯔꯛꯈꯤ, "ꯑꯩꯒꯤ ꯅꯨꯡꯁꯤꯖꯔꯕ ꯏꯄꯥ ꯏꯃꯥ ꯑꯣꯏꯔꯕ ꯅꯈꯣꯏ ꯑꯅꯤꯒꯤ ꯅꯐꯝꯗ ꯅꯆꯥꯅ ꯀꯔꯤꯒꯨꯝꯕ ꯑꯃꯠꯇ ꯅꯤꯖꯒꯦ꯫ ꯅꯍꯥꯟ ꯏꯄꯥ ꯏꯃꯥ ꯅꯈꯣꯏ ꯑꯅꯤꯅ ꯌꯦꯛꯅꯕ ꯐꯠꯇ꯭ꯔꯕ ꯅꯤꯄꯥ ꯑꯁꯤꯒꯤ ꯂꯥꯟꯃꯤ ꯃꯁꯤꯡ ꯍꯦꯟꯅ ꯆꯪꯁꯤꯜꯂꯛꯄ ꯃꯇꯝ ꯑꯗꯨꯗ ꯏꯄꯥ ꯏꯃꯥ ꯑꯣꯏꯔꯤꯕ ꯅꯈꯣꯏꯒꯤ ꯁꯛꯇꯤꯗꯒꯤ 100 100 ꯆꯣꯡꯊꯣꯛꯂꯛꯇꯨꯅ ꯂꯥꯟꯃꯤꯁꯤꯡ ꯍꯥꯠꯈꯤꯕ ꯑꯗꯨꯒꯨꯝ ꯏꯄꯥ ꯏꯃꯥ ꯑꯣꯏꯔꯤꯕ ꯈꯨꯠꯂꯥꯏ ꯅꯈꯣꯏ ꯑꯅꯤꯅ ꯐꯠꯇ꯭ꯔꯕ ꯑꯁꯤꯕꯨ ꯄꯨꯟꯗꯨꯅ ꯑꯩꯈꯣꯏꯅ ꯍꯜꯂꯛꯇ꯭ꯔꯤꯕ ꯐꯥꯎꯕ ꯊꯝꯕꯤꯔꯝꯃꯨ꯫ ꯑꯗꯨꯒ ꯅꯅꯥꯏ ꯑꯩꯅ ꯑꯈꯪꯕ ꯃꯨꯅꯤ ꯂꯩꯐꯝ ꯊꯤꯕ ꯆꯠꯄꯗꯁꯨ ꯁꯛꯇꯤꯗꯨ ꯑꯃꯃꯝꯗꯒ ꯄꯤꯅꯕꯤꯌꯨ꯫ ꯅꯅꯥꯏꯒ ꯂꯣꯏꯅꯗꯨꯅ ꯆꯠꯆꯒꯦ" ꯍꯥꯏꯖꯔꯛꯈꯤ꯫ ꯃꯗꯨꯗ ꯁꯛꯇꯤ ꯂꯩꯔꯕ ꯈꯨꯠꯂꯥꯏꯁꯤꯡ ꯑꯗꯨꯅ ꯋꯥꯔꯨꯒꯅꯨ ꯍꯥꯏꯕꯒꯤ ꯈꯨꯗꯝ ꯄꯤꯔꯛꯈꯤ꯫ ꯍꯧꯖꯤꯛꯇꯤ ꯆꯟꯗ꯭ꯔꯀꯥꯟꯇ ꯆꯤꯡꯅꯕ ꯀꯔꯤ ꯌꯥꯎꯗꯅ ꯔꯥꯖꯀꯨꯃꯥꯔꯤꯒꯤ ꯗꯣꯂꯥꯏꯗ ꯀꯥꯈꯠꯈ꯭ꯔꯦ꯫ ꯔꯥꯖꯀꯨꯃꯥꯔꯤꯅ ꯗꯣꯂꯥꯏꯗ ꯍꯥꯏꯖꯔꯛꯈꯤ, "ꯅꯍꯥꯛꯅ ꯃꯨꯅꯤꯁꯤꯡꯅ ꯂꯩꯕ ꯃꯐꯝꯗ ꯑꯩꯈꯣꯏꯕꯨ ꯄꯨꯗꯨꯅ ꯄꯥꯏꯔꯣ"꯫ ꯑꯁꯨꯝ ꯍꯥꯏꯅ ꯌꯥꯊꯪ ꯄꯤꯔꯛꯂꯕꯗ ꯗꯣꯂꯥꯏ ꯑꯄꯥꯏꯕꯤꯅ ꯍꯤꯃꯥꯂꯣꯏꯒꯤ ꯂꯝꯗꯝ ꯇꯝꯅ ꯃꯨꯅꯤꯁꯤꯡꯅ ꯂꯩꯕ ꯃꯐꯝ ꯑꯗꯨꯗ ꯄꯥꯏꯔꯛꯂꯤ꯫ ꯃꯈꯣꯏ ꯗꯣꯂꯥꯏ ꯈꯥꯝꯗꯨꯅ ꯃꯨꯅꯤꯁꯤꯡꯒꯤ ꯃꯐꯝꯗ ꯆꯪꯖꯔꯛꯇꯨꯅ ꯈꯨꯔꯨꯝꯖꯔꯤ꯫ ꯃꯨꯅꯤꯁꯤꯡ ꯑꯗꯨꯅ ꯃꯈꯣꯏꯅ ꯂꯥꯛꯄꯒꯤ ꯋꯥꯔꯝ ꯍꯪꯂꯤ꯫ ꯋꯥꯔꯝ ꯄꯨꯝꯅꯃꯛ ꯃꯨꯅꯤꯁꯤꯡꯒꯤ ꯃꯐꯝꯗ ꯆꯤꯠꯊꯕ ꯇꯧꯗꯅ ꯇꯝꯖꯔꯤ꯫ ꯃꯗꯨꯗ ꯃꯨꯅꯤ ꯑꯃꯅ ꯑꯁꯨꯝꯅ ꯃꯨꯟꯅ ꯙ꯭ꯌꯥꯟ ꯇꯧꯔꯒ ꯍꯥꯏꯔꯛꯈꯤ, "ꯏꯕꯨꯡꯉꯣ ꯏꯕꯦꯝꯃ, ꯅꯈꯣꯏ ꯑꯅꯤꯃꯛ ꯅꯈꯣꯏꯅ ꯍꯪꯂꯤꯕ ꯋꯥꯐꯝ ꯑꯗꯨꯒꯤ ꯑꯣꯏꯔꯕꯗꯤ ꯀꯣꯟꯅ ꯇꯥꯛꯂꯒꯦ꯫ ꯃꯗꯨ ꯇꯥꯛꯇ꯭ꯔꯤꯉꯩ ꯃꯃꯥꯡ ꯑꯁꯤꯗ ꯅꯈꯣꯏ ꯑꯅꯤꯅ ꯑꯩꯈꯣꯏꯒꯤꯗꯃꯛꯇ ꯊꯕꯛ ꯑꯃꯇꯪ ꯄꯥꯡꯊꯣꯛꯂꯝꯈꯣ꯫ ꯑꯗꯨ ꯑꯣꯏꯔꯕꯗꯤ ꯑꯩꯅ ꯁꯣꯏꯗꯅ ꯅꯈꯣꯏꯅ ꯍꯪꯂꯤꯕ ꯕꯤꯀꯥꯔꯨ ꯀꯧꯕ ꯅꯤꯡꯊꯧꯕꯨ ꯍꯥꯠꯅꯕ ꯂꯝꯕꯤ ꯑꯗꯨ ꯇꯥꯛꯀꯅꯤ꯫ ꯅꯠꯇ꯭ꯔꯕꯗꯤ ꯉꯝꯂꯣꯏ" ꯍꯥꯏꯅ ꯃꯨꯅꯤ ꯆꯀ꯭ꯔꯤ ꯇꯧꯈ꯭ꯔꯦ꯫ ꯃꯨꯅꯤꯒꯤ ꯋꯥꯗꯨ ꯇꯥꯔꯒ ꯆꯟꯗ꯭ꯔꯀꯥꯟꯇ ꯀꯧꯕ ꯅꯤꯡꯊꯧꯅ ꯍꯥꯏꯖꯔꯛꯈꯤ, "ꯃꯨꯅꯤꯗꯦꯕ, ꯅꯅꯥꯏ ꯑꯩꯈꯣꯏꯅ ꯄꯥꯡꯊꯣꯛꯆꯕ ꯉꯝꯒꯗꯕ ꯑꯣꯏꯔꯕꯗꯤ ꯅꯅꯥꯏ ꯑꯩꯈꯣꯏꯅ ꯄꯥꯡꯊꯣꯛꯆꯔꯝꯒꯦ, ꯇꯥꯛꯄꯤꯔꯣ꯫" ꯃꯥꯒꯤ ꯋꯥꯗꯨ ꯇꯥꯔꯒ ꯃꯨꯅꯤꯅ ꯍꯥꯏꯔꯛꯈꯤ, "ꯐꯔꯦ, ꯍꯥꯏꯔꯒꯦ꯫ ꯅꯈꯣꯏ ꯑꯅꯤ ꯑꯩꯈꯣꯏꯅ ꯂꯩꯔꯤꯕ ꯍꯤꯃꯥꯂꯣꯏꯁꯤꯡ ꯑꯁꯤꯗꯒꯤ ꯅꯣꯡꯄꯣꯛ ꯄꯥꯡꯅ ꯆꯠꯂꯒ ꯂꯩꯕꯥꯛ ꯑꯃ ꯂꯩꯕꯅꯤ꯫ ꯂꯩꯕꯥꯛ ꯑꯗꯨꯒꯤ ꯃꯃꯤꯡꯅ ꯃꯔꯥꯟꯗꯤ ꯍꯥꯏꯅ ꯀꯧꯕꯅꯤ꯫ ꯄꯥꯜꯂꯤꯕ ꯅꯤꯡꯊꯧ ꯑꯗꯨꯒꯤ ꯃꯃꯤꯡꯅ ꯁꯤꯁꯨꯄꯇꯤ ꯍꯥꯏꯅ ꯀꯧꯕꯅꯤ꯫ ꯃꯥꯒꯤ ꯃꯆꯥꯅꯨꯄꯤ ꯔꯥꯇꯤ ꯀꯧꯕꯤ ꯑꯃ ꯂꯩꯕꯅꯤ꯫ ꯃꯗꯨꯕꯨ ꯅꯤꯄꯥ ꯅꯍꯥꯛꯅ ꯃꯈꯣꯏ ꯄꯨꯝꯅꯃꯛꯄꯨ ꯃꯥꯏꯊꯤꯕ ꯄꯤꯔꯝꯂꯒ ꯄꯨꯔꯛꯀꯗꯧꯕꯅꯤ꯫ ꯃꯍꯥꯛꯄꯨ ꯄꯨꯔꯛꯄ ꯉꯝꯂꯕꯗꯤ ꯅꯪꯒꯤ ꯕꯤꯀꯥꯔꯨ ꯀꯧꯕ ꯅꯤꯡꯊꯧ ꯑꯗꯨ ꯁꯤꯅꯕꯒꯤ ꯂꯝꯕꯤ ꯇꯥꯛꯄꯤꯒꯅꯤ꯫ ꯃꯗꯨ ꯉꯝꯗ꯭ꯔꯕꯗꯤ ꯅꯈꯣꯏꯅ ꯃꯍꯥꯛꯄꯨ ꯍꯥꯠꯄ ꯑꯣꯏꯊꯣꯛꯂꯣꯏ꯫ ꯃꯍꯥꯛꯇꯤ ꯆꯍꯤ ꯀꯌꯥ ꯆꯥꯗ꯭ꯔꯕꯁꯨ ꯁꯤꯕꯤꯔꯣꯏ" ꯍꯥꯏꯔꯛꯈꯤ꯫ ꯃꯨꯅꯤꯒꯤ ꯋꯥꯗꯨ ꯇꯥꯔꯒ ꯆꯟꯗ꯭ꯔꯀꯥꯟꯇ ꯀꯧꯕ ꯅꯤꯡꯊꯧꯅ ꯃꯨꯅꯤꯒꯤ ꯃꯐꯝꯗ ꯈꯨꯔꯨꯝꯖꯗꯨꯅ ꯑꯃꯨꯛ ꯍꯥꯏꯔꯛꯈꯤ, "ꯃꯨꯅꯤꯗꯦꯕ, ꯀꯔꯤ ꯃꯔꯝ ꯂꯩꯕꯅꯅꯣ ꯔꯥꯇꯤ ꯀꯧꯕꯤ ꯏꯕꯦꯝꯃ ꯑꯗꯨꯕꯨ ꯑꯩꯈꯣꯏꯅ ꯐꯥꯔꯨꯒꯗꯧꯔꯤꯕ ꯑꯗꯨꯕꯨ? ꯑꯩꯈꯣꯏꯗꯤ ꯐꯠꯇ꯭ꯔꯕ ꯅꯨꯄꯤ ꯑꯉꯥꯡ ꯐꯥꯕ ꯍꯤꯡꯆꯥꯕꯒꯨꯝꯕ ꯅꯤꯡꯊꯧ ꯑꯗꯨꯕꯨ ꯍꯥꯠꯆꯅꯤꯡꯕꯒꯤ ꯋꯥꯅꯤ꯫ ꯃꯔꯥꯜ ꯂꯩꯇ꯭ꯔꯕꯤ ꯃꯍꯥꯛꯄꯨ ꯑꯩꯈꯣꯏꯅ ꯐꯥꯅꯕ ꯍꯣꯠꯅꯕꯗ ꯃꯔꯥꯜ ꯂꯩꯖꯗ꯭ꯔꯕ ꯃꯤꯑꯣꯏ ꯀꯌꯥ ꯁꯤꯒꯗꯧꯔꯤꯕꯅꯤ꯫ ꯑꯗꯨꯒ ꯃꯔꯥꯜ ꯂꯩꯇ꯭ꯔꯕ ꯅꯤꯡꯊꯧ ꯑꯗꯨꯕꯨꯁꯨ ꯀꯔꯤꯒꯨꯝꯕ ꯑꯩꯈꯣꯏꯅ ꯉꯝꯂꯕꯗꯤ ꯃꯍꯥꯛꯁꯨ ꯁꯤꯒꯗꯧꯔꯤꯕꯅꯤ꯫ ꯃꯁꯤꯕꯨ ꯙꯔꯃ ꯊꯣꯛꯀꯗ꯭ꯔꯥ? ꯄꯥꯞ ꯂꯪꯁꯤꯟꯕ ꯑꯣꯏꯔꯣꯏꯗ꯭ꯔꯥ? ꯇꯥꯛꯄꯤꯌꯨ ꯃꯨꯅꯤꯗꯦꯕ꯫" ꯃꯥꯒꯤ ꯋꯥꯍꯪ ꯑꯗꯨꯗ ꯃꯨꯅꯤꯅ ꯍꯥꯏꯔꯛꯈꯤ, "ꯃꯗꯨꯗ ꯄꯥꯞ ꯗꯣꯁ ꯀꯔꯤ ꯑꯃꯠꯇ ꯂꯩꯇꯦ꯫ ꯃꯗꯨ ꯃꯥꯒꯤ ꯃꯔꯥꯏꯕꯛꯇ ꯇꯝꯈꯤꯕꯅꯅꯤ" ꯍꯥꯏꯔꯛꯈꯤ꯫ "ꯑꯗꯨꯒ ꯑꯃꯅ, ꯅꯈꯣꯏꯅ ꯍꯥꯏꯔꯤꯕ ꯊꯕꯛ ꯑꯗꯨꯕꯨ ꯄꯥꯡꯊꯣꯛꯄ ꯉꯝꯗ꯭ꯔꯕꯗꯤ ꯅꯈꯣꯏꯅ ꯑꯃꯨꯛ ꯕꯤꯀꯥꯔꯨ ꯍꯥꯠꯄ ꯉꯝꯕꯒꯤ ꯋꯥꯐꯝ ꯂꯩꯇꯦ꯫ ꯃꯍꯥꯛ ꯑꯗꯨꯝ ꯁꯤꯕ ꯉꯝꯗꯅ ꯂꯩꯔꯒꯗꯧꯕꯅꯤ" ꯍꯥꯏꯔꯛꯈꯤ꯫ ꯆꯟꯗ꯭ꯔꯀꯥꯟꯇꯅ, "ꯃꯨꯅꯤꯗꯦꯕ, ꯅꯅꯥꯏꯒꯤ ꯄꯨꯛꯅꯤꯡꯁꯤ ꯌꯥꯝꯅ ꯋꯥꯖꯩ꯫ ꯃꯔꯥꯜ ꯂꯩꯇꯕ ꯅꯤꯡꯊꯧ ꯑꯗꯨꯕꯨ ꯃꯆꯥꯅꯨꯄꯤ ꯐꯥꯗꯨꯅ ꯄꯨꯔꯛꯄ ꯃꯇꯝꯗ ꯃꯍꯥꯛꯅ ꯑꯊꯤꯡꯕ ꯄꯤꯔꯕꯗ ꯁꯣꯏꯗꯅ ꯑꯀꯟꯕ ꯂꯥꯟꯐꯝ ꯑꯆꯧꯕ ꯊꯣꯛꯇꯨꯅ ꯃꯥꯕꯨ ꯍꯥꯠꯄ ꯇꯥꯔꯕꯗꯤ ꯅꯅꯥꯏ ꯑꯩꯗꯤ ꯄꯥꯞ ꯗꯣꯁ ꯂꯩꯗꯨꯅ ꯃꯊꯪꯒꯤ ꯃꯄꯣꯛꯇ ꯐꯠꯇꯕ ꯃꯤꯑꯣꯏꯕ ꯑꯣꯏꯅ ꯄꯣꯛꯀꯅꯤ" ꯍꯥꯏꯖꯔꯕꯗ ꯃꯨꯅꯤꯅ ꯍꯥꯏꯔꯛꯈꯤ, "ꯅꯪꯅ ꯀꯔꯤꯒꯤ ꯑꯗꯨꯛ ꯆꯤꯡꯅꯔꯤꯕꯅꯣ? ꯑꯩꯅ ꯗꯣꯁ ꯂꯩꯔꯣꯏ ꯍꯥꯏꯔꯦꯗꯅ꯫ ꯅꯤꯡꯊꯧ ꯑꯗꯨꯒꯁꯨ ꯂꯥꯟ ꯁꯣꯛꯅꯔꯣꯏ, ꯅꯪꯒꯤ ꯃꯤꯆꯪꯗꯨꯝ ꯆꯪꯂꯛꯀꯅꯤ꯫ "ꯑꯩꯅ ꯀꯣꯟꯅ ꯃꯔꯝ ꯄꯨꯝꯅꯃꯛ ꯇꯥꯛꯀꯦ, ꯍꯥꯟꯅ ꯂꯧꯔꯨꯁꯣ ꯍꯥꯏꯕꯒꯤ ꯋꯥꯐꯝꯅꯤ" ꯍꯥꯏꯔꯛꯈꯤ꯫ ꯃꯨꯅꯤꯒꯤ ꯁꯥꯎꯔꯞ ꯇꯧꯕ ꯋꯥꯐꯝꯗꯨ ꯇꯥꯔꯒ ꯆꯟꯗ꯭ꯔꯀꯥꯟꯇꯅ, "ꯐꯔꯦ ꯃꯨꯅꯤꯗꯦꯕ, ꯅꯅꯥꯏꯒꯤ ꯏꯐꯝꯗ ꯃꯈꯣꯏꯕꯨ ꯇꯦꯛꯇ ꯀꯥꯏꯗꯅ ꯄꯨꯔꯛꯄ ꯉꯝꯕ ꯕꯣꯔ ꯄꯤꯕꯤꯌꯨ" ꯍꯥꯏꯖꯔꯛꯈꯤ꯫ ꯃꯥꯒꯤ ꯋꯥꯗꯨ ꯇꯥꯔꯒ ꯃꯨꯅꯤꯅ, "ꯅꯪꯅ ꯍꯥꯏꯔꯤꯕꯗꯨ ꯇꯪꯈꯥꯏ ꯑꯃꯗꯤ ꯑꯣꯏꯖꯕ ꯑꯣꯏꯔꯣ, ꯑꯗꯨꯒ ꯇꯪꯈꯥꯏ ꯑꯃꯗꯤ ꯑꯣꯏꯔꯣꯏꯗꯧꯔꯤ꯫ ꯂꯥꯟ ꯑꯃꯗꯤ ꯁꯣꯏꯗꯅ ꯊꯣꯛꯀꯗꯧꯔꯤ꯫ ꯃꯗꯨꯗ ꯅꯤꯡꯊꯧꯒꯤ ꯀꯥꯡꯂꯨꯞ ꯇꯪꯈꯥꯏ ꯑꯗꯨꯃꯗꯤ ꯁꯤꯔꯣꯏ, ꯃꯗꯨ ꯅꯠꯇꯕ ꯇꯪꯈꯥꯏ ꯑꯃꯗꯤ ꯂꯥꯟ ꯇꯧꯔꯕꯅꯤꯅ ꯁꯣꯏꯗꯅ ꯁꯤꯔꯒꯅꯤ꯫" ꯃꯨꯅꯤꯒꯤ ꯋꯥꯗꯨ ꯇꯥꯔꯒ ꯁꯦꯡꯅ ꯍꯥꯏꯗꯣꯛꯄ ꯌꯥꯗ꯭ꯔꯤꯕ ꯃꯨꯅꯤ ꯑꯗꯨꯒꯤ ꯈꯔ ꯈꯔ ꯇꯥꯛꯊꯣꯛꯄꯒꯨꯝ ꯇꯧꯔꯛꯂꯤꯕ ꯋꯥꯐꯝꯗꯨ ꯇꯥꯔꯒ ꯔꯥꯖꯀꯨꯃꯥꯔꯤ ꯑꯗꯨꯅ ꯚꯥꯞ ꯇꯥꯗꯨꯅ ꯆꯟꯗ꯭ꯔꯀꯥꯟꯇ ꯀꯧꯕ ꯅꯤꯡꯊꯧꯕꯨ ꯌꯦꯡꯖꯔꯒ ꯍꯥꯏꯖꯔꯛꯈꯤ, "ꯏꯕꯨꯡꯉꯣ, ꯊꯣꯏꯅ ꯋꯥꯕꯤꯕ ꯇꯧꯕꯤꯔꯒꯅꯨ꯫ ꯇꯥꯏꯕꯪꯗꯤ ꯑꯃ ꯐꯥꯅꯕ ꯍꯣꯠꯅꯕꯗ ꯑꯃ ꯃꯥꯡꯕ ꯇꯥꯕꯅꯤ꯫ ꯑꯗꯨꯅ ꯍꯧꯖꯤꯛ ꯃꯐꯝ ꯑꯗꯨ ꯇꯝꯅ ꯆꯠꯂꯁꯤ꯫ ꯂꯥꯏꯅ ꯇꯝꯕ ꯑꯃ ꯂꯥꯛꯂꯒꯅꯤ" ꯍꯥꯏꯔꯛꯈꯤ꯫ ꯔꯥꯖꯀꯨꯃꯥꯔꯤ ꯏꯟꯗꯨꯒꯤ ꯋꯥꯐꯝꯗꯨ ꯇꯥꯔꯒ ꯆꯟꯗ꯭ꯔꯀꯥꯟꯇ ꯒ꯭ꯌꯥꯟ ꯈꯔ ꯇꯥꯔꯛꯈꯤ꯫ ꯐꯔꯦ ꯍꯥꯏꯅꯗꯨꯅ ꯃꯈꯣꯏ ꯃꯨꯅꯤꯕꯨ ꯈꯨꯔꯨꯝꯖꯔꯒ ꯗꯣꯂꯥꯏ ꯇꯣꯡꯗꯨꯅ ꯃꯔꯥꯟꯗꯤ ꯗꯦꯁ ꯌꯧꯅꯕ ꯄꯥꯏꯔꯛꯂꯤ꯫ ꯃꯐꯝ ꯑꯗꯨ ꯌꯧꯔꯛꯂꯕꯗ ꯂꯩꯔꯤꯕ ꯃꯤꯁꯤꯡ ꯑꯗꯨ ꯏꯊꯣꯛ ꯊꯣꯛꯅꯗꯦ꯫ ꯃꯥꯒꯤ ꯃꯥꯒꯤ ꯁꯨꯕ ꯅꯣꯝꯕ ꯇꯧꯅꯔꯤꯕꯗꯨ ꯌꯥꯝꯅ ꯀꯤꯅ ꯇꯨꯃꯤꯟ ꯇꯨꯃꯤꯟ ꯁꯨꯅꯩ ꯆꯠꯅꯩ꯫ ꯍꯔꯥꯎ ꯅꯨꯡꯉꯥꯏꯕꯒꯤ ꯃꯑꯣꯡ ꯑꯃꯠꯇ ꯂꯩꯇꯦ꯫ ꯀꯣꯅꯨꯡ ꯑꯗꯨꯁꯨ ꯂꯥꯟꯃꯤ ꯇꯦꯡꯒꯣꯜ ꯀꯌꯥꯅ ꯃꯔꯣꯟ ꯃꯔꯣꯟ ꯁꯪꯗꯨꯅ ꯂꯩ꯫ ꯃꯗꯨ ꯎꯔꯒ ꯆꯟꯗ꯭ꯔꯀꯥꯟꯇ ꯑꯃꯗꯤ ꯏꯟꯗꯨ ꯀꯧꯕꯤ ꯏꯕꯦꯝꯃ ꯑꯁꯤꯒꯅ ꯌꯥꯝꯅ ꯉꯛꯈꯤ꯫ ꯃꯈꯣꯏꯅ ꯇꯣꯡꯂꯤꯕ ꯗꯣꯂꯥꯏ ꯑꯄꯥꯏꯕꯤ ꯑꯁꯤꯗꯤ ꯃꯌꯥ ꯆꯪꯗꯕ, ꯃꯤꯅ ꯄꯥꯏ ꯍꯥꯏꯕ ꯎꯗꯕ ꯑꯗꯨꯒꯨꯝꯕ ꯗꯣꯂꯥꯏꯅꯤ꯫ ꯃꯈꯣꯏ ꯑꯅꯤ ꯍꯧꯖꯤꯛ ꯅꯤꯡꯊꯧ ꯀꯣꯅꯨꯡ ꯃꯅꯨꯡꯗ ꯄꯥꯏꯁꯤꯜꯂꯛꯇꯨꯅ ꯃꯤꯌꯥꯝ ꯑꯗꯨꯅ ꯇꯧꯔꯤꯕ ꯃꯑꯣꯡ ꯑꯗꯨ ꯌꯦꯡꯗꯨꯅ ꯂꯩꯔꯦ꯫ ꯃꯈꯣꯏ ꯃꯌꯥꯝ ꯑꯗꯨꯅ ꯃꯤꯀꯨꯞ ꯑꯃ ꯍꯥꯡꯗꯅ ꯃꯨꯟꯅ ꯆꯦꯛꯁꯤꯟꯅ ꯁꯦꯟꯅꯔꯤꯕꯗꯨ ꯎꯔꯒ ꯃꯈꯣꯏ ꯑꯅꯤ ꯀꯣꯅꯨꯡꯒꯤ ꯃꯄꯥꯟꯗ ꯑꯃꯨꯛ ꯄꯥꯏꯊꯣꯔꯛꯇꯨꯅ ꯗꯣꯂꯥꯏꯗꯨ ꯌꯦꯡꯂꯒ ꯔꯥꯖꯀꯨꯃꯥꯔꯤꯅ ꯍꯥꯏꯔꯛꯈꯤ, "ꯑꯩꯒꯤ ꯗꯣꯂꯥꯏ ꯏꯄꯥ ꯁꯛꯂꯕ ꯅꯍꯥꯛ ꯃꯐꯝ ꯑꯁꯤꯗ ꯂꯩꯕꯤꯔꯣ꯫ ꯃꯤ ꯀꯅꯥ ꯎꯍꯟꯕꯤꯒꯅꯨ꯫ ꯀꯔꯤꯒꯨꯝꯕ ꯃꯇꯝꯗ ꯑꯩꯅ ꯍꯦꯛ ꯀꯧꯔꯛꯄꯒ ꯑꯩꯒꯤ ꯅꯥꯛꯇ ꯄꯥꯏꯔꯛꯄꯤꯌꯨ" ꯍꯥꯏꯖꯔꯒ ꯗꯣꯂꯥꯏꯗꯨ ꯊꯅꯝꯂꯒ ꯃꯈꯣꯏ ꯑꯅꯤ ꯊꯣꯡꯁꯪꯕꯁꯤꯡꯗ ꯍꯥꯏꯖꯔꯛꯈꯤ, ꯊꯣꯡꯁꯪꯕ ꯏꯌꯥꯝꯕꯁꯤꯡ, ꯑꯩꯈꯣꯏ ꯑꯃꯨꯛꯇ ꯀꯣꯅꯨꯡ ꯆꯪꯖꯒꯦ, ꯏꯅꯤꯡꯊꯧꯕꯨ ꯑꯃꯨꯛꯇ ꯈꯨꯔꯨꯝꯖꯒꯦ" ꯍꯥꯏꯖꯔꯕꯗ ꯊꯣꯡꯁꯪꯕꯁꯤꯡꯅ ꯍꯥꯏꯔꯛꯈꯤ, "ꯏꯕꯨꯡꯉꯣ ꯏꯕꯦꯝꯃ ꯑꯅꯤꯃꯛ, ꯑꯩꯈꯣꯏꯅ ꯉꯥꯛꯂꯤꯕ ꯀꯣꯅꯨꯡꯒꯤ ꯊꯣꯡ ꯑꯁꯤꯗꯤ ꯑꯩꯈꯣꯏꯒꯤ ꯂꯩꯕꯥꯛꯀꯤ ꯃꯤ ꯅꯠꯇꯕ ꯑꯇꯣꯞꯄ ꯀꯅꯥ ꯆꯪꯍꯟꯗꯦ꯫ ꯅꯈꯣꯏ ꯑꯅꯤꯕꯨ ꯀꯗꯥꯏꯗꯒꯤꯅꯣ? ꯀꯔꯤ ꯍꯥꯏꯅꯤꯡꯕꯒꯦ?" ꯍꯪꯂꯛꯈꯤ꯫ ꯃꯗꯨꯗ ꯆꯟꯗ꯭ꯔꯀꯥꯟꯇꯅ, "ꯏꯌꯥꯝꯕꯁꯤꯡ ꯆꯤꯡꯅꯕꯤꯒꯅꯨ, ꯑꯩꯈꯣꯏ ꯑꯔꯥꯞꯄ ꯗꯦꯁꯇꯒꯤꯅꯤ꯫ ꯂꯩꯕꯥꯛ ꯑꯁꯤ ꯑꯋꯥꯕ ꯇꯥꯔꯦ ꯍꯥꯏꯕ ꯈꯪꯖꯗꯨꯅ ꯏꯅꯤꯡꯊꯧꯒꯤ ꯃꯇꯦꯡ ꯄꯥꯡꯖꯒꯦ ꯍꯥꯏꯗꯨꯅ ꯂꯥꯛꯆꯕꯅꯤ꯫ ꯏꯅꯤꯡꯊꯧꯗ ꯆꯪꯖꯔꯛꯄ ꯌꯥꯒꯗ꯭ꯔꯥ ꯌꯥꯔꯣꯏꯗ꯭ꯔꯥ ꯍꯥꯏꯅ ꯍꯪꯒꯠꯄꯤꯌꯨ꯫ ꯀꯔꯤꯒꯨꯝꯕ ꯌꯥꯔꯣꯏꯗꯕ ꯂꯩꯔꯕꯗꯤ ꯑꯩꯈꯣꯏ ꯑꯃꯨꯛ ꯍꯟꯖꯈ꯭ꯔꯒꯦ ꯍꯥꯏꯅ ꯇꯝꯕꯤꯌꯨ" ꯍꯥꯏꯖꯔꯛꯈꯤ꯫ ꯊꯣꯡꯁꯪꯕꯁꯤꯡꯅ ꯍꯥꯏꯔꯛꯈꯤ, "ꯐꯔꯦ, ꯑꯗꯨ ꯑꯣꯏꯔꯕꯗꯤ ꯉꯥꯏꯍꯥꯛꯇꯪ ꯂꯩꯕꯤꯔꯝꯃꯨ, ꯑꯩꯈꯣꯏ ꯆꯪꯗꯨꯅ ꯍꯪꯒꯠꯆꯔꯨꯈꯤꯒꯦ" ꯍꯥꯏꯔꯝꯂꯒ ꯅꯤꯡꯊꯧꯒꯤ ꯌꯥꯊꯪ ꯂꯧꯕ ꯆꯪꯈ꯭ꯔꯦ꯫ ꯊꯣꯡꯁꯪꯕꯁꯤꯡꯅ ꯅꯤꯡꯊꯧꯗ ꯄꯥꯎ ꯇꯝꯂꯕꯗ ꯅꯤꯡꯊꯧꯅ "ꯊꯥꯖꯤꯜꯂꯛꯎ" ꯍꯥꯏꯔꯕꯗ ꯃꯅꯥꯏꯁꯤꯡ ꯑꯗꯨꯅ ꯃꯈꯣꯏ ꯑꯅꯤꯕꯨ ꯆꯪꯂꯛꯎ ꯍꯥꯏꯔꯦ꯫ ꯃꯈꯣꯏ ꯑꯅꯤ ꯆꯪꯂꯛꯇꯨꯅ ꯅꯤꯡꯊꯧꯕꯨ ꯈꯨꯔꯨꯝꯖꯔꯦ꯫ ꯅꯤꯡꯊꯧꯅ ꯃꯈꯣꯏ ꯑꯅꯤ ꯂꯥꯛꯄꯒꯤ ꯋꯥꯔꯝ ꯍꯪꯂꯦ꯫ ꯃꯗꯨꯗ ꯃꯈꯣꯏꯅ ꯍꯥꯏꯔꯛꯈꯤ, "ꯂꯥꯏꯅꯤꯡꯊꯧ ꯏꯕꯨꯡꯉꯣ, ꯅꯅꯥꯏ ꯑꯩꯈꯣꯏꯒꯤ ꯂꯩꯕꯥꯛꯇꯨ ꯐꯠꯇ꯭ꯔꯕ ꯅꯤꯡꯊꯧ ꯑꯃꯒ ꯂꯩꯕꯥꯛ ꯂꯣꯟꯅꯩ꯫ ꯃꯍꯥꯛꯅ ꯊꯪꯅꯔꯤꯕ ꯂꯩꯕꯥꯛ ꯄꯨꯝꯅꯃꯛ ꯂꯥꯟ ꯇꯧꯗꯨꯅ ꯅꯤꯡꯊꯧ ꯄꯨꯝꯅꯃꯛ ꯍꯥꯠꯇꯨꯅ ꯂꯩꯔꯝꯂꯤꯕ ꯃꯍꯥꯔꯥꯅꯤ ꯄꯨꯝꯅꯃꯛ ꯐꯥꯗꯨꯅ ꯃꯥꯒꯤ ꯔꯥꯅꯤ ꯑꯣꯏ꯫ ꯃꯗꯨ ꯄꯥꯝꯖꯗꯕ ꯔꯥꯅꯤꯁꯤꯡ ꯑꯗꯨꯅ ꯃꯩꯒꯤ ꯀꯨꯟꯗ ꯁꯦꯝꯗꯨꯅ ꯃꯁꯥ ꯃꯊꯟꯇ ꯃꯩꯅꯨꯡꯗ ꯆꯣꯡꯁꯤꯟꯗꯨꯅ ꯁꯤꯖꯩ꯫ ꯅꯨꯄꯤ ꯑꯉꯥꯡ ꯄꯨꯝꯅꯃꯛ ꯃꯥꯅ ꯍꯥꯠꯂꯤ꯫ ꯃꯗꯨꯗ ꯅꯅꯥꯏ ꯑꯩꯈꯣꯏ ꯑꯅꯤꯅ ꯃꯥꯒ ꯂꯝꯕꯥ ꯇꯧꯗꯨꯅ ꯃꯥꯕꯨ ꯐꯥꯔꯦ꯫ ꯃꯥꯒꯤ ꯂꯥꯟꯃꯤꯁꯤꯡ ꯄꯨꯝꯅꯃꯛ ꯍꯥꯠꯂꯕꯗ ꯃꯥꯗꯤ ꯃꯌꯥꯝ ꯆꯪꯗꯨꯅ ꯍꯥꯠꯄꯗ ꯁꯤꯌꯨ ꯍꯥꯏꯕ ꯌꯥꯗ꯭ꯔꯦ, ꯁꯤꯕ ꯅꯥꯏꯗ꯭ꯔꯦ꯫ ꯃꯗꯨꯗ ꯃꯔꯝ ꯀꯔꯤ ꯂꯩꯕꯅ ꯃꯍꯥꯛ ꯁꯤꯗ꯭ꯔꯤꯕꯅꯣ ꯍꯥꯏꯅ ꯃꯨꯅꯤꯁꯤꯡꯒꯤ ꯃꯐꯝꯗ ꯍꯪꯖꯕꯗ, ꯃꯨꯅꯤꯁꯤꯡ ꯑꯗꯨꯅ ꯂꯥꯏꯅꯤꯡꯊꯧꯒꯤ ꯅꯆꯥ ꯏꯕꯦꯝꯃ ꯔꯥꯖꯀꯨꯃꯥꯔꯤ ꯑꯃ ꯂꯩꯔꯤꯕꯗꯨ ꯃꯈꯣꯏꯒꯤ ꯃꯐꯝꯗ ꯄꯨꯔꯛꯎ, ꯑꯗꯨꯒ ꯋꯥꯔꯝ ꯇꯥꯛꯀꯦ ꯍꯥꯏꯔꯦ꯫ ꯃꯗꯨꯗ ꯏꯅꯤꯡꯊꯧꯒꯤ ꯃꯐꯝꯗ ꯆꯪꯖꯗꯨꯅ ꯋꯥꯐꯝ ꯑꯁꯤ ꯇꯝꯖꯒꯦ ꯍꯥꯏꯗꯨꯅ ꯂꯥꯛꯆꯔꯤꯕꯅꯤ ꯈꯨꯝꯈꯤ꯫ ꯋꯥꯗꯨ ꯇꯥꯕꯗ ꯅꯤꯡꯊꯧ ꯑꯗꯨ ꯁ꯭ꯋꯥꯏ ꯂꯥꯎꯏ꯫ ꯅꯤꯡꯊꯧꯅ ꯍꯥꯏꯔꯛꯈꯤ, "ꯏꯕꯨꯡꯉꯣ, ꯋꯥꯐꯝ ꯑꯗꯨꯒꯤꯅꯤ ꯑꯩꯈꯣꯏꯅ ꯋꯥꯅꯔꯤꯕꯁꯤ꯫ ꯑꯩꯒꯤ ꯏꯆꯥꯅꯨꯄꯤ ꯔꯥꯇꯤ ꯀꯧꯕꯤ ꯑꯃ ꯂꯩ꯫ ꯃꯍꯥꯛ ꯑꯉꯥꯡ ꯑꯣꯏꯔꯤꯉꯩꯗꯒꯤ ꯕꯤꯁꯅꯨꯕꯨ ꯌꯥꯝꯅ ꯅꯤꯡꯖꯩ꯫ ꯃꯍꯥꯛꯀꯤ ꯃꯁꯛ ꯃꯇꯧ ꯌꯥꯝꯅ ꯍꯦꯟꯅ ꯆꯨꯡ ꯐꯤꯔꯥꯟ ꯆꯥꯏ꯫ ꯃꯍꯥꯛ ꯌꯥꯝꯅ ꯏꯪ ꯇꯞꯆꯕꯤꯅꯤ꯫ ꯃꯍꯥꯛꯀꯤ ꯐꯖꯕ ꯃꯇꯧ ꯑꯗꯨꯗ ꯍꯤꯡꯆꯥꯕ ꯃꯥꯁꯨꯝ ꯀꯧꯕ ꯀꯟꯈ꯭ꯔꯕ ꯑꯃ ꯂꯩ꯫ ꯃꯥꯅ ꯏꯆꯥꯅꯨꯄꯤꯕꯨ ꯄꯤꯌꯨ, ꯃꯥꯒꯤ ꯅꯨꯄꯤ ꯑꯣꯏꯒꯦ ꯍꯥꯏꯔꯦ꯫ ꯃꯗꯨꯗ ꯑꯩꯅ ꯏꯆꯥꯅꯨꯄꯤꯗꯤ ꯑꯉꯥꯡ ꯑꯣꯏꯔꯤ, ꯃꯍꯥꯛꯅ ꯃꯅꯨꯡ ꯃꯇꯝ ꯆꯥꯔꯕ ꯀꯥꯟꯗ ꯂꯧꯕꯤꯌꯨ ꯍꯥꯏꯗꯨꯅ ꯃꯇꯝ ꯌꯩꯊꯣꯛꯇꯨꯅ ꯊꯝꯂꯤꯕꯅꯤ꯫ ꯑꯗꯨꯕꯨ ꯍꯤꯡꯆꯥꯕ ꯑꯁꯤꯅ ꯃꯥꯒꯤ ꯃꯅꯥꯏ ꯃꯌꯥꯝ ꯑꯃ ꯊꯥꯔꯛꯇꯨꯅ ꯂꯩꯔꯤꯕ ꯎꯄꯥꯟ ꯎꯄꯥꯟꯁꯤꯡ ꯑꯁꯤꯗ ꯇꯣꯡꯗꯨꯅ ꯏꯆꯥꯅꯨꯄꯤꯕꯨ ꯁꯪꯍꯜꯂꯤ꯫ ꯑꯩꯅ ꯃꯥꯕꯨ ꯂꯝꯕꯥ ꯇꯧꯕꯁꯨ ꯉꯝꯗꯕꯅꯤꯅ ꯏꯆꯥ ꯆꯥꯎꯗ꯭ꯔꯤ ꯍꯥꯏꯅ ꯂꯩꯔꯤꯕꯅꯤ꯫ ꯑꯩꯍꯥꯛ ꯅꯤꯡꯊꯧ ꯑꯣꯏ ꯍꯥꯏꯕ ꯑꯗꯨ ꯃꯉꯥꯏ ꯁꯤꯕꯒ ꯄꯥꯡꯈꯛ ꯑꯣꯏꯔꯕꯅꯤ ꯍꯥꯏꯔꯛꯈꯤ꯫ ꯅꯤꯡꯊꯧꯒꯤ ꯋꯥꯗꯨ ꯇꯥꯔꯒ ꯆꯟꯗ꯭ꯔꯀꯥꯟꯇꯅ ꯍꯥꯏꯖꯔꯛꯈꯤ, "ꯑꯗꯨ ꯑꯣꯏꯔꯕꯗꯤ ꯏꯅꯤꯡꯊꯧ ꯏꯕꯨꯡꯉꯣ, ꯃꯥꯒꯤ ꯂꯥꯟꯃꯤꯁꯤꯡ ꯍꯥꯏꯕꯗꯤ ꯃꯅꯥꯏꯁꯤꯡ ꯑꯁꯤ ꯍꯥꯟꯅ ꯍꯥꯠꯂꯁꯤ꯫ ꯃꯗꯨꯒꯤ ꯇꯨꯡꯗ ꯃꯍꯥꯛ ꯁꯣꯏꯗꯅ ꯂꯥꯛꯀꯅꯤ꯫ ꯃꯇꯝ ꯑꯗꯨꯗ ꯑꯩꯈꯣꯏꯒ ꯊꯦꯡꯅꯔꯁꯤ" ꯍꯥꯏꯈꯤ꯫ ꯃꯥꯒꯤ ꯋꯥꯗꯨ ꯇꯥꯔꯒ ꯅꯤꯡꯊꯧ ꯑꯗꯨꯅ ꯃꯨꯟꯅ ꯌꯦꯡꯂꯒ, "ꯏꯕꯨꯡꯉꯣ, ꯅꯪꯅ ꯍꯥꯏꯔꯤꯕ ꯋꯥꯐꯝ ꯑꯗꯨꯕꯨ ꯑꯩꯒꯤꯗꯤ ꯎꯄꯥꯏ ꯂꯩꯇꯗꯨꯅ ꯃꯤꯅꯝꯗꯨꯅ ꯏꯆꯥ ꯆꯥꯎꯗ꯭ꯔꯤ ꯍꯥꯏꯗꯨꯅ ꯂꯩꯔꯤꯕꯅꯤ꯫ ꯅꯪꯅ ꯃꯇꯧ ꯀꯔꯝꯅ ꯊꯦꯡꯅꯒꯗꯧꯔꯤꯕꯅꯣ? ꯑꯋꯥꯕꯁꯤ ꯏꯊꯟꯇ ꯑꯣꯏꯖꯒꯦ, ꯅꯍꯥꯛꯁꯨ ꯃꯔꯝ ꯆꯥꯗꯅ ꯊꯋꯥꯏ ꯃꯥꯡꯗꯨꯅ ꯇꯣꯛꯀꯅꯤ" ꯍꯥꯏꯔꯛꯈꯤ꯫ ꯋꯥꯗꯨ ꯇꯥꯔꯒ ꯆꯟꯗ꯭ꯔꯀꯥꯟꯇ ꯅꯤꯡꯊꯧꯅ, "ꯏꯅꯤꯡꯊꯧ, ꯀꯔꯤ ꯊꯣꯏꯅ ꯋꯥꯕꯤꯒꯅꯨ, ꯅꯨꯡꯉꯥꯏꯅ ꯀꯨꯝꯍꯩ ꯌꯦꯡꯗꯨꯅ ꯂꯩꯕꯤꯌꯨ꯫ ꯍꯤꯡꯆꯥꯕ ꯊꯦꯡꯅꯕꯒꯤ ꯗꯥꯏꯇ ꯅꯅꯥꯏꯒꯤ ꯑꯣꯏꯖꯒꯦ" ꯍꯥꯏꯔꯛꯈꯤ꯫ ꯃꯥꯒꯤ ꯋꯥꯗꯨ ꯇꯥꯔꯒ ꯅꯤꯡꯊꯧ ꯑꯗꯨꯅ ꯃꯥꯕꯨ ꯃꯨꯟꯅ ꯌꯦꯡꯗꯨꯅ ꯂꯩꯈꯤ꯫ "ꯂꯥꯏꯅꯤꯡꯊꯧ, ꯂꯥꯟ ꯑꯁꯤ ꯇꯞꯊꯔꯒꯨꯝꯁꯤ꯫ ꯉꯁꯤꯃꯛ ꯃꯥꯒꯤ ꯁꯪꯍꯜꯂꯤꯕ ꯍꯤꯡꯆꯥꯕꯁꯤꯡ ꯑꯁꯤ ꯍꯥꯟꯅ ꯍꯥꯠꯂꯁꯤ" ꯍꯥꯏꯔꯛꯈꯤ꯫ ꯑꯁꯨꯝꯅ ꯉꯥꯡꯅꯔꯤꯉꯩ ꯑꯗꯨꯗ ꯍꯤꯡꯆꯥꯕ ꯑꯅꯤ ꯆꯪꯂꯛꯇꯨꯅ ꯅꯤꯡꯊꯧꯒꯤ ꯃꯐꯝꯗ ꯍꯥꯏꯔꯛꯈꯤ, "ꯍꯦ ꯅꯤꯡꯊꯧ, ꯅꯪꯅ ꯅꯆꯥꯅꯨꯄꯤ ꯆꯥꯎꯗ꯭ꯔꯤ ꯍꯥꯏꯖꯤꯟꯗꯨꯅ ꯅꯆꯥꯅꯨꯄꯤꯕꯨ ꯑꯇꯣꯞꯄ ꯅꯤꯄꯥꯗ ꯄꯤꯅꯕ ꯇꯧꯔꯤꯕ ꯑꯗꯨ ꯑꯩꯈꯣꯏꯒꯤ ꯏꯕꯨꯡꯉꯣꯅ ꯈꯪꯂꯦ꯫ ꯑꯗꯨꯅ ꯍꯌꯦꯡꯒꯤ ꯅꯨꯃꯤꯠꯇ ꯅꯪꯅ ꯅꯆꯥꯅꯨꯄꯤꯕꯨ ꯄꯨꯊꯣꯛꯇꯨꯅ ꯏꯕꯨꯡꯉꯣꯗ ꯀꯠꯇ꯭ꯔꯕꯗꯤ ꯅꯪꯒꯤ ꯂꯩꯕꯥꯛꯀꯤ ꯄ꯭ꯔꯖꯥꯁꯤꯡ ꯑꯃꯠꯇ ꯈꯥꯛꯇꯅ ꯍꯥꯠꯂꯒꯅꯤ" ꯍꯥꯏꯔꯛꯈꯤ꯫ ꯋꯥꯗꯨ ꯇꯥꯕꯗ ꯅꯤꯡꯊꯧꯗꯨ ꯋꯥ ꯉꯥꯡꯕ ꯉꯝꯗꯅ ꯇꯨꯃꯤꯟꯅ ꯂꯩꯈꯤ꯫ ꯅꯤꯡꯊꯧꯒꯤ ꯅꯨꯡꯉꯥꯏꯇꯕ ꯃꯇꯧ ꯑꯗꯨ ꯎꯕꯗ ꯆꯟꯗ꯭ꯔꯀꯥꯟꯇ ꯈꯥꯡꯗꯨꯅ ꯂꯩꯕ ꯉꯝꯁꯤꯜꯂꯛꯇ꯭ꯔꯦ꯫ ꯃꯍꯥꯛꯅ ꯐꯨꯛ ꯍꯧꯒꯠꯂꯒ ꯍꯥꯏꯔꯛꯈꯤ, "ꯂꯥꯛꯂꯤꯕ ꯅꯈꯣꯏ ꯑꯅꯤꯗ ꯑꯩꯅ ꯍꯥꯏꯔꯤ, ꯅꯈꯣꯏ ꯑꯅꯤꯗꯤ ꯄꯥꯎꯃꯤꯅꯤ, ꯑꯗꯨꯅ ꯅꯈꯣꯏꯒꯤ ꯅꯊ꯭ꯋꯥꯏꯗꯤ ꯂꯧꯅꯤꯡꯗ꯭ꯔꯤ꯫ ꯅꯈꯣꯏꯒꯤ ꯅꯕꯨꯡꯉꯣꯗ ꯇꯝꯃꯨ, ꯀꯔꯤꯒꯤ ꯖꯥꯠ ꯃꯥꯟꯅꯗꯕ ꯅꯨꯄꯤ ꯄꯥꯝꯂꯤꯕꯅꯣ? ꯍꯤꯡꯆꯥꯕꯗꯤ ꯍꯤꯡꯆꯥꯕꯤ ꯂꯧ ꯍꯥꯏꯌꯨ, ꯅꯠꯇ꯭ꯔꯕꯗꯤ ꯅꯊ꯭ꯋꯥꯏ ꯃꯥꯡꯗꯨꯅ ꯇꯣꯛꯀꯅꯤ ꯇꯝꯃꯨ" ꯍꯥꯏꯔꯛꯈꯤ꯫ ꯍꯤꯡꯆꯥꯕ ꯑꯅꯤꯗꯨ ꯃꯥꯒꯤ ꯋꯥꯗꯨ ꯇꯥꯕꯗ ꯁ꯭ꯋꯥꯏ ꯂꯥꯎꯏ꯫ ꯃꯈꯣꯏ ꯊꯨꯅ ꯆꯠꯈꯤꯗꯨꯅ ꯃꯥꯁꯨꯝ ꯀꯧꯕ ꯍꯤꯡꯆꯥꯕꯗ ꯇꯝꯃꯤ꯫ ꯃꯈꯣꯏ ꯑꯅꯤꯒꯤ ꯋꯥꯗꯨ ꯇꯥꯕꯗ ꯃꯥꯁꯨꯝ ꯍꯤꯡꯆꯥꯕꯅ ꯍꯤꯡꯆꯥꯕꯁꯤꯡꯗ ꯌꯥꯊꯪ ꯄꯤꯔꯛꯈꯤ꯫ "ꯈꯨꯗꯛ ꯑꯁꯤꯗ ꯅꯈꯣꯏ ꯍꯤꯡꯆꯥꯕ ꯃꯉꯥ ꯆꯠꯇꯨꯅ ꯔꯥꯇꯤꯕꯨ ꯐꯥꯗꯨꯅ ꯄꯨꯔꯛꯎ꯫ ꯃꯗꯨꯗ ꯑꯊꯤꯡꯕ ꯃꯈꯩ ꯂꯣꯏꯅ ꯍꯥꯠꯂꯝꯃꯨ" ꯍꯥꯏꯔꯛꯈꯤ꯫ ꯃꯥꯒꯤ ꯌꯥꯊꯪ ꯑꯗꯨ ꯇꯥꯕꯗ ꯍꯤꯡꯆꯥꯕ ꯃꯉꯥ ꯀꯣꯅꯨꯡ ꯇꯝꯅ ꯂꯥꯛꯈꯤ꯫ ꯆꯟꯗ꯭ꯔꯀꯥꯟꯇꯅ ꯃꯥꯒꯤ ꯐꯨꯔꯤꯠ ꯈꯥꯎꯗꯒꯤ ꯊꯧꯔꯤ ꯃꯆꯥ ꯑꯃꯒ ꯊꯦꯡꯒꯨ ꯃꯆꯥ ꯑꯃꯒ ꯄꯨꯊꯣꯛꯂꯒ ꯍꯥꯟꯅ ꯀꯣꯅꯨꯡ ꯁꯪꯍꯟꯗꯨꯅ ꯊꯝꯈꯤ꯫ ꯃꯈꯣꯏꯅ ꯍꯦꯛ ꯌꯧꯁꯤꯜꯂꯛꯄꯒ ꯊꯧꯔꯤ ꯀꯣꯡꯒꯣꯏ ꯌꯩꯑꯣꯏꯕꯤꯅ ꯍꯤꯡꯆꯥꯕ ꯃꯉꯥ ꯑꯗꯨꯕꯨ ꯄꯨꯟꯅ ꯄꯨꯟꯁꯤꯜꯂꯦ꯫ ꯑꯗꯨꯒ ꯃꯪꯒꯦ ꯊꯦꯡꯒꯨ ꯑꯗꯨꯅ ꯂꯋꯥꯏꯗ ꯊꯥꯗꯨꯅ ꯍꯥꯠꯈꯤ꯫ ꯇꯧꯔꯤꯕ ꯃꯑꯣꯡ ꯑꯗꯨ ꯄꯥꯜꯂꯤꯕ ꯅꯤꯡꯊꯧ ꯑꯗꯨꯅ ꯎꯔꯒ ꯌꯥꯝꯅ ꯉꯛꯈꯤ꯫ "ꯏꯕꯨꯡꯉꯣ, ꯇꯧꯔꯤꯕ ꯃꯇꯧ ꯑꯁꯤꯗꯤ ꯍꯤꯡꯆꯥꯕ ꯃꯥꯁꯨꯝ ꯀꯧꯕ ꯑꯗꯨ ꯁꯣꯏꯗꯅ ꯂꯥꯛꯂꯒꯅꯤ꯫ ꯀꯔꯝ ꯇꯧꯒꯅꯤ? ꯃꯥꯒ ꯄꯥꯅꯕꯗꯤ ꯏꯄꯥꯒꯤꯗꯤ ꯁꯛꯇꯤ ꯂꯩꯇ꯭ꯔꯦ꯫ ꯅꯪꯅ ꯀꯔꯝ ꯇꯧꯒꯗꯣꯔꯤꯕꯅꯣ?" ꯍꯪꯂꯛꯂꯕꯗ ꯆꯟꯗ꯭ꯔꯀꯥꯟꯇ ꯀꯧꯕ ꯅꯤꯡꯊꯧ ꯑꯗꯨꯅ, "ꯃꯍꯥꯔꯥꯖ, ꯊꯣꯏꯅ ꯋꯥꯕꯤꯔꯨꯈꯤꯒꯅꯨ꯫ ꯏꯅꯤꯡꯊꯧꯗꯤ ꯀꯣꯅꯨꯡꯗ ꯅꯨꯡꯉꯥꯏꯅ ꯂꯩꯕꯤꯔꯣ꯫ ꯅꯅꯥꯏ ꯑꯩꯍꯥꯛ ꯀꯣꯅꯨꯡꯒꯤ ꯃꯇꯥꯏꯗ ꯃꯥꯕꯨ ꯉꯥꯏꯗꯨꯅ ꯂꯩꯖꯔꯒꯦ꯫ ꯑꯗꯨꯒ ꯑꯃꯅ ꯁꯤꯗꯨꯅ ꯂꯩꯔꯤꯕ ꯍꯤꯡꯆꯥꯕ ꯃꯉꯥ ꯑꯁꯤ ꯀꯣꯅꯨꯡꯒꯤ ꯂꯥꯟꯃꯤꯁꯤꯡꯅ ꯄꯨꯊꯣꯛꯍꯟꯕꯤꯈ꯭ꯔꯣ꯫ ꯃꯐꯝ ꯆꯥꯕ ꯌꯦꯡꯗꯨꯅ ꯂꯣꯏꯁꯤꯜꯍꯟꯕꯤꯌꯨ" ꯍꯥꯏꯔꯛꯈꯤ꯫ ꯃꯇꯥꯡ ꯑꯁ꯭ꯋꯥꯏꯗ ꯋꯥꯔꯤꯁꯤꯒꯤ ꯑꯅꯤꯁꯨꯕ ꯁꯔꯨꯛ ꯂꯣꯏꯁꯤꯟꯖꯔꯦ꯫ ꯑꯍꯨꯝꯁꯨꯕ ꯁꯔꯨꯛꯇ ꯃꯌꯥꯝꯒ ꯄꯨꯟꯅ ꯑꯃꯨꯛ ꯊꯦꯡꯅꯃꯤꯟꯅꯔꯁꯤ꯫